ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯑꯗꯣꯝꯒꯤꯗꯃꯛꯇ ꯄꯨꯗꯨꯅ ꯂꯥꯛꯆꯔꯤꯕ ꯁ꯭ꯄꯦꯁꯦꯜ ꯒꯦꯁ ꯑꯁꯤ ꯁꯨꯃꯥꯡ ꯂꯤꯂꯥꯒꯤ ꯂꯝꯗ ꯁꯔꯨꯛ ꯆꯥꯎꯅ ꯐꯝ ꯀꯟꯗꯨꯅ ꯂꯥꯛꯂꯤꯕ, ꯍꯧꯖꯤꯛ ꯐꯥꯎꯕ ꯑꯍꯣꯡꯕ ꯂꯩꯇꯅ ꯀꯟꯕꯤꯔꯤꯕ, ꯑꯩꯈꯣꯏ ꯄꯨꯝꯅꯃꯛꯀꯤ ꯊꯃꯣꯏꯕꯨ ꯖꯣꯏ ꯇꯧꯕꯤꯔꯤꯕ ꯑꯣꯏꯅꯥꯝ ꯑꯔꯨꯟ ꯈꯨꯗꯣꯜ ꯇꯝꯖꯒꯦ꯫ ꯑꯍꯥꯟꯕꯃꯛꯇꯗ ꯇꯣꯝ ꯇꯤꯚꯤꯒꯤ ꯃꯥꯏꯀꯩꯗꯒꯤ ꯑꯣꯖꯥ ꯑꯔꯨꯟꯕꯨ ꯇꯔꯥꯝꯅ ꯑꯣꯛꯆꯔꯤ꯫ ꯇꯣꯝ ꯇꯤꯚꯤꯕꯨ ꯌꯦꯡꯕꯤꯔꯤꯕ ꯃꯤꯌꯥꯝ ꯄꯨꯝꯅꯃꯛꯄꯨ ꯑꯣꯏꯅꯥꯝ ꯑꯔꯨꯟꯅ ꯏꯀꯣꯛ ꯅꯣꯟꯅ ꯈꯨꯔꯨꯝꯖꯔꯤ꯫ ꯃꯃꯥꯡꯗ ꯏꯟꯇꯔꯚ꯭ꯌꯨ ꯃꯌꯥꯝ ꯑꯃꯁꯨ ꯂꯧꯕꯤꯈ꯭ꯔꯦ, ꯄꯨꯝꯅꯃꯛꯅꯁꯨ ꯈꯪꯖꯈ꯭ꯔꯦ꯫ ꯍꯣꯏ꯫ ꯑꯗꯨꯕꯨ ꯉꯁꯤꯒꯤ ꯑꯩꯈꯣꯏꯒꯤ ꯁꯣ ꯑꯁꯤꯕꯨ ꯍꯧꯗꯣꯛꯆꯕ ꯑꯣꯏꯅ ꯑꯣꯖꯥꯒꯤ ꯄꯣꯛꯅꯐꯝ ꯂꯝꯗꯝ, ꯏꯃꯥ ꯕꯕꯥꯒꯤ ꯃꯤꯡ, ꯑꯗꯒꯤ ꯂꯣꯏꯅꯕꯤꯒꯤ ꯃꯤꯡ, ꯏꯆꯥ ꯀꯌꯥ ꯁꯨꯕꯤꯒꯦ ꯍꯥꯏꯕꯅꯆꯤꯡꯕ ꯄꯨꯝꯅꯃꯛ ꯊꯝꯕꯤꯌꯨ꯫ ꯍꯣꯏ, ꯑꯩꯒꯤ ꯂꯝꯗꯝꯁꯦ ꯑꯣꯏꯅꯥꯝ ꯅꯝꯕꯣꯜꯗꯒꯤ ꯀꯤꯂꯣꯃꯤꯇꯔ 5 ꯆꯠꯂꯒ ꯂꯩꯕ ꯑꯣꯏꯅꯥꯝ ꯃꯌꯥꯏ ꯂꯩꯀꯥꯏꯗꯒꯤꯅꯦ꯫ ꯑꯗꯨꯒ ꯑꯩꯒꯤ ꯕꯕꯥꯒꯤ ꯃꯤꯡꯅ ꯑꯣꯏꯅꯥꯝ ꯑꯉꯥꯍꯜ, ꯑꯗꯒꯤ ꯏꯃꯥꯒꯤ ꯃꯃꯤꯡꯅ ꯑꯣꯏꯅꯥꯝ ꯑꯣꯡꯕꯤ ꯏꯅꯥꯛꯈꯨꯄꯤ꯫ ꯑꯩꯈꯣꯏ ꯏꯆꯤꯜ ꯏꯅꯥꯎ ꯇꯔꯨꯛ ꯄꯣꯛꯑꯦ, ꯅꯨꯄꯤ ꯑꯍꯨꯝ, ꯅꯨꯄꯥ ꯑꯍꯨꯝ꯫ ꯅꯨꯄꯥꯗꯒꯤ ꯑꯩꯅ ꯑꯩꯈꯣꯏ ꯏꯇꯣꯟ ꯇꯣꯟꯕꯅꯦ꯫ ꯑꯩ ꯌꯨꯝ ꯄꯥꯟꯖꯔꯦ꯫ ꯑꯩꯒꯤ ꯅꯨꯄꯤꯒꯤ ꯃꯃꯤꯡꯅ ꯔꯦꯅꯨꯕꯂꯥ ꯀꯧꯋꯦ, ꯅꯝꯕꯣꯜꯗꯒꯤꯅꯦ꯫ ꯑꯗꯨꯒ ꯑꯩ ꯏꯆꯥ ꯅꯨꯄꯤ ꯑꯃ ꯂꯩꯖꯔꯦ꯫ ꯉꯁꯤ ꯑꯩꯈꯣꯏꯒꯤ ꯁ꯭ꯇꯨꯗꯤꯑꯣꯗ ꯑꯣꯖꯥꯅ ꯂꯦꯡꯁꯤꯟꯗꯨꯅ ꯃꯤꯀꯨꯞ ꯑꯁꯤꯗ ꯐꯝꯕꯤꯕꯁꯤꯗ ꯑꯣꯖꯥꯒꯤ ꯊꯃꯣꯏꯗ ꯐꯥꯎꯕꯤꯕꯗꯨ ꯈꯖꯤꯛꯇꯪ ꯁꯦꯌꯔ ꯇꯧꯕꯤꯌꯨ ꯑꯍꯥꯟꯕꯗ꯫ ꯑꯁ, ꯌꯥꯝ ꯊꯤꯅ ꯅꯨꯡꯉꯥꯏꯖꯩꯌꯦ꯫ ꯑꯩ ꯇꯣꯝ ꯇꯤꯚꯤꯒꯤ ꯄ꯭ꯔꯣꯒ꯭ꯔꯥꯝꯁꯦ ꯍꯥꯏꯕꯤꯔꯛꯑꯣꯏꯗꯅ ꯌꯥꯝꯅ ꯋꯥꯔꯧꯅ ꯂꯩꯖꯔꯨꯔꯕꯅꯦ꯫ ꯍꯧꯖꯤꯛꯀꯤ ꯃꯇꯝꯁꯤꯗ ꯆꯦꯅꯦꯜꯁꯦ ꯑꯁꯨꯛꯀꯤ ꯃꯇꯤꯛ ꯌꯥꯝꯈ꯭ꯔꯦꯀꯣ꯫ ꯀꯔꯝꯕ ꯆꯦꯅꯦꯜ ꯌꯦꯡꯒꯗꯒꯦ ꯍꯥꯏꯕꯒꯤ ꯃꯑꯣꯡꯁꯤꯗ ꯌꯦꯡꯅꯤꯡꯕ ꯌꯦꯡꯅꯤꯡꯕ ꯉꯥꯛꯇꯅꯤ꯫ ꯃꯁꯤꯗ ꯑꯩꯅ ꯉꯁꯤꯁꯨ ꯑꯩꯅ ꯇꯣꯝ ꯇꯤꯚꯤꯒꯤ ꯏꯟꯇꯔꯚ꯭ꯌꯨ ꯂꯩꯌꯦꯅ ꯑꯩꯅ ꯑꯩꯈꯣꯏꯒꯤ ꯏꯃꯥꯟꯅꯕꯁꯤꯡꯗ ꯊꯣꯛꯂꯛꯄ ꯃꯇꯝꯗ, ꯍꯧꯖꯤꯛ ꯍꯧꯖꯤꯛ ꯌꯥꯝ ꯀꯟꯅ ꯃꯌꯥꯝꯅ ꯄꯥꯝꯅꯔꯤꯕ ꯆꯦꯅꯦꯜꯅꯤ, ꯀꯩꯗꯧꯉꯩ ꯊꯥꯔꯛꯀꯗꯣꯏꯅꯣ, ꯌꯥꯝ ꯌꯦꯡꯅꯤꯡꯉꯤ ꯀꯥꯏꯅ ꯌꯥꯝ ꯌꯥꯝ ꯍꯥꯏꯅꯍꯧꯋꯦ꯫ ꯑꯗꯨꯅ ꯇꯣꯝ ꯇꯤꯚꯤꯕꯨꯁꯨ ꯃꯇꯝ ꯄꯨꯝꯅꯃꯛꯇ ꯌꯥꯝ ꯆꯥꯎꯈꯠꯄ ꯑꯣꯏꯕꯤꯖꯔꯣꯅ ꯑꯩꯅ ꯍꯥꯏꯖꯔꯤ꯫ ꯌꯥꯝ ꯅꯨꯡꯉꯥꯏꯖꯩ, ꯊꯥꯒꯠꯄ ꯐꯣꯡꯗꯣꯛꯆꯔꯤ꯫ ꯃꯈꯥ ꯇꯥꯖꯔꯛꯄ ꯑꯣꯏꯅ ꯑꯣꯖꯥ, ꯑꯩꯈꯣꯏ ꯑꯥꯔꯠꯀꯤ ꯂꯝꯁꯦ ꯁꯨꯃꯥꯡ ꯂꯤꯂꯥ ꯅꯠꯇꯕꯤꯗ ꯑꯍꯥꯟꯕꯗ ꯑꯇꯣꯞꯄ ꯃꯐꯝ ꯑꯇꯣꯞꯄꯗ ꯀꯔꯤ ꯀꯔꯤ ꯇꯧꯕꯤꯔꯛꯈꯤꯒꯦ? ꯑꯣꯖꯥ ꯀꯅꯥꯕꯨ ꯃꯈꯥꯗ ꯇꯝꯕꯤꯔꯛꯑꯒ ꯇꯧꯕꯤꯔꯛꯈꯤꯕꯅꯣ ꯍꯥꯏꯕꯗꯨꯁꯨ ꯈꯖꯤꯛꯇꯪ ꯊꯝꯕꯤꯌꯨ꯫ ꯍꯣꯏ, ꯑꯩꯁꯦ ꯑꯍꯥꯟꯕ ꯂꯤꯂꯥ ꯌꯥꯎꯗ꯭ꯔꯤꯉꯩ ꯃꯇꯝꯁꯤꯗ ꯑꯩ ꯅꯠ ꯁꯪꯀꯤꯔꯇꯣꯟ ꯍꯥꯟꯅ ꯇꯧꯖꯔꯝꯃꯦ꯫ ꯅꯠ ꯁꯪꯀꯤꯔꯇꯣꯟꯁꯤꯅ ꯑꯩꯈꯣꯏꯒꯤ ꯍꯩꯅꯧꯕꯣꯛꯇꯒꯤ ꯑꯣꯖꯥ, ꯃꯃꯤꯡ ꯀꯥꯎꯈ꯭ꯔꯦ, ꯑꯗꯨꯒ ꯌꯨꯝꯅꯥꯝ ꯈꯨꯅꯧꯗꯒꯤ ꯑꯣꯖꯥ ꯑꯃꯒ, ꯑꯗꯒꯤ ꯏꯔꯦꯡꯕꯝꯗꯒꯤ ꯑꯣꯖꯥ ꯑꯃꯒ, ꯌꯨꯝꯅꯥꯝ ꯈꯨꯅꯧꯒꯤꯁꯤꯅ ꯑꯣꯖꯥ ꯏꯕꯣꯆꯧꯕ ꯀꯧꯋꯦ꯫ ꯑꯗꯨꯒ ꯑꯩ ꯅꯠ ꯁꯪꯀꯤꯔꯇꯣꯟꯁꯦ ꯍꯥꯟꯅ ꯇꯝꯖꯔꯛꯑꯦ꯫ ꯑꯗꯒꯤ ꯒꯧꯏꯂꯥꯜꯅꯆꯤꯡꯕ ꯏꯁꯩ ꯀꯌꯥ ꯑꯃ ꯑꯩ ꯁꯛꯆꯈ꯭ꯔꯦ꯫ ꯑꯗꯒꯤ ꯅꯨꯄꯥ ꯄꯥꯂꯥ, ꯀꯥꯡ ꯈꯨꯕꯥꯏ ꯏꯁꯩ ꯃꯌꯥꯝ ꯌꯥꯎꯖꯔꯦ꯫ ꯁꯤꯒꯤ ꯃꯊꯪꯁꯤꯗ ꯑꯩꯁꯦ ꯌꯨꯝꯒꯤ ꯄ꯭ꯔꯣꯕ꯭ꯂꯦꯝ ꯑꯃꯈꯛꯇꯒꯤ ꯑꯩꯁꯦ ꯁꯨꯝ ꯐꯔꯛ ꯇꯥꯗꯅ ꯀꯩꯅꯣ ꯇꯧꯕꯗꯒꯤ ꯅ꯭ꯔꯠ ꯁꯪꯒꯤꯠ, ꯑꯩꯈꯣꯏꯒꯤ ꯍꯤꯟꯗꯨꯁꯇꯥꯅꯤ ꯁꯪꯒꯤꯠꯁꯦ ꯑꯩ ꯒꯚꯔꯟꯃꯦꯟ ꯃ꯭ꯌꯨꯖꯤꯛ ꯀꯣꯂꯦꯖꯇ ꯁꯦꯀꯦꯟ ꯏꯌꯥꯔ ꯐꯥꯎ ꯄꯥꯁ ꯇꯧꯖꯔꯦ, ꯊꯥꯖꯔꯒ ꯄꯥꯁ ꯇꯧꯔꯦ꯫ ꯑꯩꯈꯣꯏꯒꯤ ꯑꯣꯏꯅꯥꯝꯗ ꯂꯩꯕ ꯑꯩꯒꯤ ꯏꯆꯦ ꯁꯅꯥꯍꯟꯕꯤ, ꯍꯧꯖꯤꯛ ꯍꯧꯖꯤꯛ ꯑꯁꯥꯝ ꯃꯅꯤꯄꯨꯔꯤ ꯀꯜꯆꯔꯦꯜ ꯑꯦꯀꯥꯗꯃꯤꯒꯤ ꯍꯧꯖꯤꯛ ꯄ꯭ꯔꯤꯟꯁꯤꯄꯥꯜ ꯑꯣꯏꯗꯅ ꯂꯩ꯫ ꯃꯉꯣꯟꯗ ꯑꯩ ꯏꯆꯦꯁꯤꯗ ꯑꯩ ꯏꯁꯩꯁꯦ ꯇꯝꯖꯔꯀꯥꯟꯁꯤꯗ ꯚꯣꯀꯦꯜꯗ ꯑꯩ ꯁꯦꯀꯦꯟ ꯏꯌꯥꯔ ꯄꯥꯁ ꯐꯥꯎꯗꯤ ꯇꯧꯖꯍꯧꯔꯦ꯫ ꯑꯗꯨꯒ ꯑꯗꯨꯒꯤ ꯃꯈꯥꯗ ꯂꯤꯂꯥꯁꯦ ꯌꯥꯎꯕꯤꯔꯛꯄ ꯑꯣꯏꯗꯣꯏꯅꯤ꯫ ꯊꯤꯌꯦꯇꯔꯗ ꯌꯥꯎꯕꯤꯔꯛꯈꯤ ꯀꯥꯏꯅ ꯁꯨꯝ ꯇꯥꯖꯈꯤꯕ꯫ ꯍꯣꯏ, ꯑꯩ ꯍꯥꯏꯖꯒꯦ꯫ ꯑꯩ ꯊꯤꯌꯦꯇꯔ ꯌꯥꯎꯔꯛꯄꯁꯤꯅ ꯑꯩꯈꯣꯏꯒꯤ ꯀꯩꯅꯣꯗ, ꯏꯟꯇꯔ ꯀꯣꯂꯦꯖ ꯗ꯭ꯔꯃꯥ ꯐꯦꯁꯇꯤꯚꯦꯜꯁꯤꯗ ꯑꯩꯁꯦ ꯗ꯭ꯔꯃꯥꯁꯤꯗ ꯑꯩꯅ ꯍꯥꯟꯅ ꯑꯍꯥꯟꯕꯗ ꯑꯩꯈꯣꯏꯒꯤ ꯌꯣꯡꯅꯥꯎ ꯑꯃ ꯁꯥꯏ ꯑꯩꯅ꯫ ꯍꯅꯨꯕ ꯍꯅꯨꯕꯤ ꯄꯥꯟꯊꯥꯕꯁꯦ꯫ ꯁꯤꯗ ꯑꯩꯅ ꯌꯣꯡꯅꯥꯎ ꯑꯃ ꯁꯥꯏ꯫ ꯑꯗꯒꯤ ꯗ꯭ꯔꯃꯥꯁꯦ ꯁꯨꯝ ꯑꯩꯅ ꯏꯔꯦꯡꯕꯝꯗ ꯏꯃꯥꯟꯅꯕ ꯑꯃ ꯂꯩ, ꯖꯤꯇꯦꯜ ꯑꯅ꯫ ꯃꯥꯁꯦ ꯃꯇꯝꯁꯤꯗ ꯅꯝꯕꯣꯜꯗ ꯂꯩꯕ ꯃꯥꯁ ꯊꯤꯌꯦꯇꯔꯁꯦ, ꯁꯤꯗ ꯌꯥꯎꯋꯦ ꯃꯥꯁꯦ꯫ ꯁꯤꯗ ꯑꯩꯅ, "ꯚꯥꯏ, ꯑꯩ ꯗ꯭ꯔꯃꯥ ꯌꯥꯝ ꯌꯥꯎꯅꯤꯡꯉꯦ" ꯍꯥꯏꯅ ꯍꯥꯏ ꯀꯥꯟꯁꯤꯗ, "ꯚꯥꯏ, ꯑꯗꯨꯗꯤ ꯌꯥꯎꯁꯤ ꯂꯥꯛꯑꯣꯅ" ꯃꯥꯅ ꯀꯧꯔꯀꯥꯟꯁꯤꯗ ꯗ꯭ꯔꯃꯥꯁꯤꯗ ꯌꯥꯎꯃꯤꯟꯅꯔꯦ꯫ ꯌꯥꯎꯃꯤꯟꯅꯔꯕ ꯃꯇꯨꯡꯁꯤꯗ ꯏꯟꯇꯔ ꯀꯣꯂꯦꯖ ꯗ꯭ꯔꯃꯥ ꯐꯦꯁꯇꯤꯚꯦꯜꯁꯦ ꯑꯃꯨꯛ ꯊꯣꯛꯄ ꯍꯧꯔꯛꯑꯦ꯫ ꯑꯗꯒꯤ ꯑꯩꯈꯣꯏꯒꯤ ꯌꯨꯠ ꯐꯦꯁꯇꯤꯚꯦꯜꯁꯦ, ꯀꯩꯅꯣꯁꯦ, MUꯗ ꯇꯥꯏ꯫ ꯌꯨꯅꯤꯚꯔꯁꯤꯇꯤ ꯇꯥꯕꯁꯤꯗ ꯑꯩꯅ ꯑꯩꯈꯣꯏꯒꯤ ꯁ꯭ꯀꯤꯠ ꯄ꯭ꯂꯦꯁꯦ, ꯁ꯭ꯀꯤꯠ ꯄ꯭ꯂꯦꯁꯤꯗ ꯑꯩꯒ ꯏꯃꯥꯟꯅꯕ ꯑꯃꯒ ꯇꯧꯔꯀꯥꯟꯗ ꯑꯩꯈꯣꯏ ꯊꯣꯛꯄꯁꯤꯗ ꯑꯩꯅ ꯍꯅꯨꯕ ꯑꯃ ꯁꯥꯏ꯫ ꯑꯣꯖꯥ ꯅꯤꯂꯆꯟꯗ꯭ꯔ ꯈꯨꯃꯟꯒꯤ ꯍꯅꯨꯕ ꯑꯩꯈꯣꯏ ꯒꯣꯕꯤꯟꯗ ꯗꯔꯁꯟ ꯍꯥꯏꯕ ꯄ꯭ꯂꯦ ꯗ꯭ꯔꯃꯥꯗꯣ, ꯑꯗꯨꯗꯒꯤ ꯑꯩꯈꯣꯏꯒꯤ ꯍꯅꯨꯕ ꯑꯅꯤꯈꯛ ꯑꯩꯈꯣꯏꯒꯤ ꯒꯣꯕꯤꯟꯗ ꯗꯔꯁꯟ ꯆꯠꯄꯗ ꯀꯩꯅꯣ ꯌꯥꯎꯕꯅꯦꯕ꯫ ꯃꯣꯏ ꯑꯍꯜ ꯑꯣꯏꯖ ꯇꯥꯔꯒꯁꯨ ꯃꯣꯏ ꯋꯥꯈꯜꯁꯦ ꯅꯍꯥꯗꯧꯅ ꯌꯥꯝ ꯂꯩꯖꯕ꯫ ꯑꯗꯨ ꯇꯧꯕꯗꯨꯒꯤ ꯃꯇꯥꯡꯗꯨꯗ ꯊꯣꯛꯑꯀꯥꯟꯁꯤꯗ ꯑꯩꯈꯣꯏꯁꯦ ꯁ꯭ꯀꯤꯠ ꯄ꯭ꯂꯦꯁꯦ ꯐꯥꯔꯁꯀ ꯇꯥꯒꯦ꯫ ꯑꯣ, ꯑꯣ, ꯑꯣ꯫ ꯑꯗꯒꯤꯗꯤ ꯑꯃꯨꯛꯁꯨ ꯑꯃꯨꯛ ꯑꯣꯜꯂꯛꯄ ꯀꯩꯅꯣꯁꯤꯗ ꯑꯩ ꯗ꯭ꯔꯃꯥꯁꯤ ꯌꯥꯎ ꯌꯥꯎꯅ ꯑꯩꯁꯦ ꯑꯩꯈꯣꯏ ꯁꯅꯥꯈꯥꯏ ꯏꯕꯣꯇꯣꯝꯕꯤ ꯂꯩꯈꯤꯗꯕꯁꯦ, ꯁꯤꯁꯤꯅ ꯑꯣꯖꯥꯅ ꯑꯩꯉꯣꯟꯗ ꯂꯤꯂꯥꯁꯤ ꯌꯥꯎꯅ ꯍꯥꯏꯌꯦ꯫ ꯂꯤꯂꯥ ꯌꯥꯎꯅ ꯍꯥꯏꯕꯁꯤꯗ, "ꯑꯣꯖꯥ, ꯑꯩꯗꯤ ꯏꯀꯥꯏꯖꯩ, ꯂꯤꯂꯥꯁꯦ ꯑꯩ ꯄꯨꯟꯁꯤꯗ ꯑꯩ ꯑꯃꯨꯛ ꯇꯧꯁꯨ ꯇꯧꯔꯣꯏ, ꯑꯩ ꯏꯀꯥꯏꯖꯩ꯫ ꯃꯤꯅ ꯅꯨꯄꯤ ꯁꯥꯕꯤ ꯀꯥꯏꯅ ꯄꯨꯟꯁꯤꯒꯤ ꯂꯩꯍꯧꯕꯗꯣ, ꯑꯩꯗꯤ ꯉꯝꯃꯣꯏ, ꯏꯀꯥꯏꯖꯩ" ꯀꯥꯏꯅ ꯑꯩꯅ ꯍꯥꯏꯕꯁꯦ꯫ ꯁꯨꯝ ꯑꯗꯩ ꯃꯥꯅ ꯍꯥꯏ, "ꯁꯨꯡꯌꯥ ꯌꯥꯗꯦ, ꯑꯩꯅ ꯌꯥꯎꯒꯦ ꯍꯥꯏꯕꯁꯦ, ꯑꯩꯅ ꯌꯥꯎꯔꯣꯏꯅ ꯑꯗꯨꯝ ꯍꯥꯏꯕ꯫ ꯁꯪꯈꯥꯏ ꯏꯕꯣꯇꯣꯝꯕꯤ ꯂꯤꯂꯥ ꯁꯨꯝ ꯌꯥꯎ" ꯍꯥꯏꯕ꯫ ꯃꯥꯏꯕꯝ ꯆꯤꯡꯗ ꯑꯩꯈꯣꯏ ꯏꯌꯥꯝꯕ ꯑꯃ ꯂꯩ, ꯃꯥꯏꯕꯝ ꯗꯦꯕ ꯍꯥꯏꯔꯒ꯫ ꯃꯣꯏꯁꯦ ꯑꯩꯁꯦ ꯂꯣꯠꯂꯦ ꯑꯩꯁꯦ꯫ ꯑꯗꯩꯗ ꯑꯩꯈꯣꯏꯒꯤ ꯀꯨꯜ ꯂꯩꯇꯦ ꯀꯨꯟꯖꯕꯤ ꯁꯥꯕ ꯆꯉꯥꯏꯒꯤ ꯇꯤꯀꯦꯜꯁꯦ꯫ ꯑꯗꯨꯗꯤ ꯃꯥꯒ ꯑꯗꯒꯤ ꯍꯧꯖꯤꯛ ꯍꯧꯖꯤꯛ ꯄꯤꯁ ꯃꯦꯀꯔꯗ ꯌꯥꯎꯔꯤꯕ ꯁꯣꯔꯣꯛꯈꯥꯏꯕꯝ ꯏꯕꯣꯍꯟꯕꯤꯁꯦ, ꯃꯥꯒ ꯑꯩꯈꯣꯏꯗ ꯂꯥꯛꯑꯦ꯫ ꯂꯥꯛꯄꯗꯒꯤ ꯑꯩꯅ ꯑꯃꯨꯛ ꯂꯣꯠꯂꯦ, ꯃꯥꯏꯕꯝꯗ ꯂꯣꯠꯄꯁꯤꯗꯒꯤ ꯃꯣꯏꯅ ꯍꯥꯏꯔꯦ, ꯂꯤꯂꯥ ꯌꯥꯎꯁꯦꯅ꯫ ꯑꯗ ꯌꯥꯎꯁꯦ ꯍꯥꯏꯕꯗꯒꯤ ꯑꯩꯅ, "ꯑꯁ ꯚꯥꯏ, ꯁꯨꯡꯉꯝ ꯉꯝꯃꯣꯏꯅ" ꯍꯥꯏꯔꯦ꯫ ꯍꯥꯏꯕꯗꯒꯤ ꯑꯩꯁꯦ ꯂꯥꯛꯀꯦ ꯍꯥꯏꯔꯒꯅ ꯆꯠꯇꯕ, ꯂꯥꯛꯀꯦ ꯍꯥꯏꯔꯒ ꯆꯠꯇꯕ꯫ ꯑꯗꯒꯤ ꯑꯩꯈꯣꯏꯒꯤ MUꯗ ꯌꯨꯠ ꯐꯦꯁꯇꯤꯚꯦꯜꯁꯦ ꯑꯃꯨꯛ ꯇꯥꯁꯜꯂꯛꯑꯦꯕꯀꯣ꯫ ꯑꯗꯩ ꯁ꯭ꯀꯦꯠꯆ ꯄ꯭ꯂꯦ ꯑꯃ ꯑꯃꯨꯛ ꯊꯣꯛꯄ ꯇꯥꯔꯦꯕ꯫ ꯊꯣꯛꯄꯁꯤꯗ ꯑꯩꯅ ꯑꯍꯥꯟꯕ ꯅꯤꯡꯊꯧ ꯑꯃ ꯁꯥꯏ꯫ ꯅꯤꯡꯊꯧ ꯑꯃ ꯁꯥꯕꯁꯤꯗ ꯃꯍꯥꯔꯥꯅꯤ ꯁꯥꯕꯗ ꯑꯉꯥꯡ ꯁꯨꯛꯇꯥ ꯇꯥꯎ ꯌꯥꯗꯕ꯫ ꯑꯗꯨꯗꯤ ꯑꯩ ꯑꯃꯨꯛ ꯁꯥꯔꯒꯦ, ꯑꯗꯨ ꯅꯪ ꯑꯃꯨꯛ ꯌꯥꯕ꯭ꯔꯥ ꯌꯦꯡꯉꯣ ꯍꯥꯏ ꯀꯥꯟꯁꯤꯗ, ꯍꯧꯖꯤꯛꯀꯤꯗꯤ ꯃꯍꯥꯔꯥꯅꯤꯁꯤꯅ ꯑꯩꯈꯣꯏꯒꯤ ꯁ꯭ꯀꯦꯠꯆ ꯄ꯭ꯂꯦꯅꯤꯅ ꯌꯥꯝ ꯅꯣꯛꯄ, ꯃꯍꯥꯔꯥꯅꯤꯁꯤ ꯗ꯭ꯔꯦꯁ ꯀꯩꯝꯇ ꯁꯦꯠꯄ ꯅꯠꯇꯦ꯫ ꯁ꯭ꯀꯔꯠ ꯑꯃ ꯁꯦꯠꯆꯜꯂꯒ, ꯁꯜꯋꯥꯔꯒ ꯁꯦꯠꯆꯜꯂꯒ, ꯑꯩꯈꯣꯏ ꯑꯋꯥꯡꯕ ꯇꯣꯡꯁꯜꯂꯒ ꯅꯣꯛꯅꯕꯅꯤꯅꯀꯣ꯫ ꯑꯗꯨꯃꯥꯏꯅ ꯁꯨꯝ ꯇꯧꯕꯁꯤꯗ ꯏꯃꯥꯟꯅꯕꯁꯤꯡꯁꯦ ꯃꯣꯏꯗꯤ ꯃꯌꯥꯝ ꯂꯤꯂꯥꯁꯤ, ꯁ꯭ꯀꯦꯠꯆ ꯄ꯭ꯂꯦꯁꯤ ꯌꯦꯡꯕ ꯂꯥꯛꯄꯖꯥꯠꯅꯦ꯫ ꯑꯩ ꯂꯤꯂꯥ ꯌꯥꯎꯕ ꯍꯥꯏꯕ ꯄꯥꯔꯇꯤꯁꯦ꯫ ꯑꯗꯩ ꯑꯗꯨꯝ ꯅꯨꯄꯤꯕꯨ ꯗ꯭ꯔꯦꯁ ꯁꯦꯠꯄꯁꯤ ꯌꯦꯡꯉꯁꯤ, ꯃꯥꯟꯕ꯭ꯔꯥ ꯃꯥꯟꯗꯕ꯭ꯔꯥ ꯌꯦꯡꯉꯁꯦꯅ ꯇꯧꯔꯀꯥꯟꯁꯤꯗ, ꯑꯩ ꯑꯍꯥꯟꯕ ꯊꯣꯛꯄꯗꯀꯣ, "ꯑꯁ, ꯃꯥꯜꯂꯤꯅꯦ ꯁꯤꯅꯦꯃꯥꯅ"꯫ ꯍꯥꯏꯐꯦꯠ ꯅꯨꯄꯤ ꯃꯥꯜꯂꯦ ꯍꯥꯏꯕꯒꯤ ꯃꯑꯣꯡꯗ, "ꯑꯁ, ꯀꯔꯤꯅꯣ ꯍꯥꯏꯁꯦ, ꯑꯩꯉꯣꯟꯗ ꯑꯣꯏꯔꯝꯗꯧ ꯁꯤ" ꯁꯥꯔꯒ ꯑꯩꯅ ꯊꯣꯛꯏꯕꯅꯤꯅꯀꯣ꯫ ꯑꯩꯉꯣꯟꯗ ꯈꯔ ꯈꯔꯗꯤ ꯃꯥꯟꯖꯥꯠꯂꯦ ꯋꯥꯈꯜꯁꯤꯗ ꯈꯜꯂꯦꯕ꯫ ꯍꯥꯏꯁ, ꯏꯃꯥꯟꯅꯕꯁꯤꯡꯗꯣ ꯍꯥꯏꯈꯤꯗꯣ ꯀꯥꯏꯅ꯫ ꯑꯗꯨꯃꯥꯏꯅ ꯇꯧꯕꯗꯒꯤ ꯁ꯭ꯀꯦꯠꯆ ꯄ꯭ꯂꯦꯁꯨ ꯑꯃꯨꯛ ꯄꯥꯁ ꯇꯥꯔꯦ꯫ ꯑꯩꯈꯣꯏꯅ ꯊꯥꯔꯀꯥꯟꯁꯤꯗꯒꯤꯗꯤ ꯑꯣꯖꯥꯁꯤꯅ ꯑꯃꯨꯛ ꯍꯥꯏꯔꯦꯕꯀꯣ, "ꯅꯪ ꯑꯝꯇꯪ ꯁꯥ ꯌꯦꯡꯉꯣ ꯅꯨꯄꯤꯁꯦꯅ" ꯑꯩꯉꯣꯟꯗ꯫ "ꯑꯣꯖꯥ, ꯑꯩ ꯁꯨꯛ ꯏꯀꯥꯏ ꯁꯨꯡꯉꯝ ꯉꯝꯃꯣꯏꯅ" ꯑꯩꯅ ꯑꯗꯨꯝ ꯍꯥꯏꯔꯦ꯫ ꯂꯤꯂꯥꯁꯤꯗ? ꯂꯤꯂꯥꯁꯤꯗ, ꯂꯤꯂꯥꯁꯦ꯫ ꯂꯤꯕꯤꯡ ꯑꯣꯖꯥ꯫ ꯑꯍꯥꯟꯕ ꯂꯤꯂꯥꯗꯣ ꯀꯩ ꯑꯣꯏꯕꯤꯗꯣꯏꯅꯣ? ꯑꯍꯥꯟꯕ ꯂꯤꯂꯥꯁꯤ ꯀꯨꯝꯃꯛꯀꯗꯣꯏꯁꯤ ꯀꯩꯅꯣꯅꯤ, ꯏꯃꯥ ꯑꯉꯥꯎꯕꯤ ꯍꯥꯏꯕ ꯂꯤꯂꯥꯁꯦ ꯑꯩ ꯀꯨꯝꯗꯣꯏꯅꯤꯀꯣ꯫ ꯑꯗꯩ ꯁꯪꯐꯥ ꯏꯕꯣꯇꯣꯝꯁꯤꯅ ꯍꯥꯏꯔꯦ, ꯑꯩ ꯁꯪꯐꯥꯒꯤ, ꯃꯥꯒꯤ ꯄ꯭ꯂꯦ, ꯃꯥꯒꯤ NSTꯒꯤ ꯄ꯭ꯔꯗꯛꯁꯟ, ꯀꯩꯅꯣꯒꯤ, ꯑꯕꯥꯡꯒꯥꯠꯀꯤ ꯃꯥꯒꯤ ꯑꯣꯖꯥ ꯖꯦ ꯁꯤ ꯇꯣꯡꯕ꯭ꯔꯥꯒꯤ ꯀꯛꯈ꯭ꯔꯕ ꯀꯣꯛꯌꯥꯝꯒꯁꯦ, ꯃꯥꯒꯤ ꯁꯨꯝ NSTꯒꯤ ꯄ꯭ꯔꯗꯛꯁꯟꯁꯤꯗ ꯑꯩꯅ ꯀꯩꯅꯣ ꯁꯥꯏ, ꯊꯤꯀꯥꯗꯥꯔ ꯑꯃꯒ ꯁꯥꯔꯒ, ꯅꯨꯄꯥ ꯑꯣꯏꯅꯅꯤꯀꯣ ꯁꯥꯏꯁꯦ꯫ ꯑꯗꯨꯝ ꯁꯥꯔꯒ ꯗ꯭ꯔꯃꯥ ꯌꯥꯎꯕ ꯅꯨꯄꯥ ꯑꯣꯏꯅ ꯁꯨꯝ ꯂꯩꯕ꯫ ꯁꯤ ꯃꯃꯥꯡꯗ ꯑꯩꯈꯣꯏ TCMꯒꯤ ꯊꯤꯌꯦꯇꯔ ꯁꯦꯟꯇꯔ ꯃꯅꯤꯄꯨꯔꯒꯤ ꯀꯝꯄꯤꯇꯤꯁꯟ ꯃꯌꯥꯝ ꯊꯣꯛꯈ꯭ꯔꯦ꯫ ꯑꯩꯈꯣꯏ ꯁꯦꯀꯦꯟ ꯇꯥꯕ, ꯐꯥꯔꯁ ꯇꯥꯕ ꯀꯌꯥꯝ ꯌꯥꯎꯈ꯭ꯔꯦ꯫ ꯃꯊꯪ ꯃꯊꯪ ꯇꯧꯔꯛꯄꯗꯒꯤꯗꯤ ꯑꯣꯖꯥꯅ ꯍꯥꯏ, "ꯑꯝꯇꯪ ꯆꯥꯟꯁ ꯌꯦꯡꯉꯣ, ꯑꯝꯇꯪ ꯌꯦꯡꯉꯣ, ꯑꯗꯨꯒ ꯌꯦꯡꯉꯀꯥꯟꯁꯤꯗ ꯅꯪ ꯀꯔꯤꯒꯨꯝꯕ ꯑꯗꯨ ꯃꯥꯟꯗ ꯇꯥꯔꯒꯗꯤ ꯅꯪ ꯇꯣꯛꯊꯣꯛꯑꯣ, ꯑꯗꯨ ꯃꯥꯟ ꯇꯥꯔꯒꯗꯤ ꯅꯪ ꯌꯥꯎꯑꯣꯅ" ꯍꯥꯏꯔꯦ꯫ ꯑꯗꯒꯤꯗꯤ ꯑꯩꯗꯤ ꯌꯨꯝꯗ ꯗ꯭ꯔꯃꯥ ꯇꯝꯕꯅꯦ ꯁꯨꯝ ꯂꯥꯛꯄꯅꯤꯅ ꯌꯨꯝꯗ ꯀꯔꯤꯝ ꯈꯪꯗ꯭ꯔꯦꯕ꯫ ꯑꯗꯒꯤ ꯍꯤꯌꯥꯡꯊꯥꯡ ꯂꯥꯏꯔꯦꯝꯕꯤꯁꯤꯗ ꯂꯤꯂꯥꯁꯦ ꯐꯣꯡꯉꯦ, ꯏꯃꯥ ꯑꯉꯥꯎꯕꯤ ꯍꯥꯏꯕ ꯂꯤꯂꯥꯁꯦ꯫ ꯁꯤꯗ ꯑꯩꯅ ꯗꯣꯛꯇꯔ ꯑꯃ ꯁꯥꯏꯌꯦ꯫ ꯑꯗꯒꯤꯗꯤ ꯑꯣꯜꯂꯛꯄ ꯅꯨꯃꯤꯠ ꯅꯤꯅꯤ ꯍꯨꯝꯅꯤ ꯁꯨꯔꯀꯥꯟꯗ ꯑꯩꯈꯣꯏ ꯂꯤꯂꯥ ꯐꯦꯁꯇꯤꯚꯦꯜꯁꯦ ꯊꯣꯛꯇꯣꯏꯅꯦꯕ꯫ ꯊꯣꯛꯄꯁꯤꯗ ꯂꯤꯂꯥꯁꯦ ꯂꯣꯏꯔꯒ ꯆꯪꯉꯛꯄꯁꯤꯗ ꯃꯌꯥꯝꯁꯤꯅ ꯑꯩꯉꯣꯟꯗ ꯀꯣꯜꯂ ꯊꯥꯒꯠꯂꯛꯑꯦꯕꯀꯣ, ꯈꯖꯥꯏꯗꯒ ꯆꯨꯞꯄ ꯀꯥꯟꯁꯤꯗ, "ꯑꯁ, ꯅꯨꯄꯤ ꯌꯥꯝ ꯃꯥꯜꯂꯦ ꯅꯪ, ꯃꯥꯟꯃꯟꯈꯤꯗꯅ꯫ ꯃꯥꯜꯂꯦ" ꯀꯥꯏꯅ ꯍꯥꯏꯔꯦꯕꯀꯣ꯫ "ꯑꯁ, ꯃꯥꯜꯂꯦ ꯖꯥꯠꯂꯅꯦ ꯑꯩꯁꯤꯕꯣ? ꯑꯁ, ꯑꯁꯦꯡꯒꯤ ꯌꯥꯎꯗ꯭ꯔꯣ ꯖꯥꯠꯂ?" ꯀꯥꯏꯅ ꯋꯥꯈꯜꯁꯤꯗꯀꯣ ꯁꯨꯝ ꯈꯜꯂꯦꯕ ꯑꯩꯅ꯫ ꯑꯗꯒꯤꯗꯤ ꯑꯩꯈꯣꯏ ꯇꯥ ꯔꯣꯕꯤꯟꯗ꯭ꯔꯣꯁꯦ, ꯂꯪꯊꯕꯥꯜꯒꯤ ꯔꯣꯕꯤꯟꯗꯣ ꯍꯧꯖꯤꯛ ꯃꯃꯥ ꯁꯥꯕꯤ ꯐꯥꯎꯔꯤꯁꯦ꯫ ꯃꯥꯅ ꯑꯩꯉꯣꯟꯗ ꯆꯨꯞꯄ, ꯈꯖꯥꯏꯗ ꯆꯨꯞꯄ ꯊꯥꯡꯒꯠꯂꯦ ꯃꯥꯅ꯫ "ꯅꯪ ꯌꯥꯝ ꯀꯟꯅ ꯍꯣꯠꯅꯧ, ꯅꯪ ꯁꯣꯏ ꯐꯥꯎꯔꯛꯈꯤꯅꯤꯀꯣ" ꯀꯥꯏꯅ ꯃꯥꯅ ꯑꯗꯨꯃꯥꯏꯅ ꯇꯥꯛꯄꯤꯔꯝꯃꯦ꯫ ꯑꯗꯒꯤꯗꯤ ꯑꯩꯅ ꯌꯨꯝꯗ ꯂꯥꯛꯑꯦ꯫ ꯌꯨꯝꯗ ꯂꯥꯛꯀꯥꯟꯗ ꯏꯆꯟꯅꯨꯄꯤꯁꯦ ꯑꯇꯣꯝꯕꯤꯁꯦ ꯂꯨꯍꯣꯡꯉꯦ꯫ ꯂꯨꯍꯣꯡꯕꯁꯤꯗ ꯑꯩꯅ ꯃꯥꯝꯇꯣꯞ ꯈꯟꯕꯒꯤ ꯖꯤꯡꯒꯁꯦ ꯑꯩꯅ ꯁꯨꯝ ꯄꯤ ꯃꯈꯥꯗꯒꯤ ꯁꯨꯝ꯫ ꯑꯩ ꯃꯇꯝꯗ ꯌꯨꯝ ꯄꯥꯟꯗ꯭ꯔꯤꯀꯣ꯫ ꯑꯗꯩꯗ ꯁꯨꯝ ꯄꯤꯕꯁꯤꯗ ꯑꯩꯈꯣꯏ ꯂꯩꯀꯥꯏ ꯑꯍꯜ ꯑꯃꯈꯛꯅ ꯍꯥꯏꯌꯦ, ꯑꯩꯅ ꯂꯤꯂꯥ ꯑꯅꯧꯕ ꯑꯃ ꯌꯦꯡꯉꯦ, ꯂꯤꯚꯤꯡ ꯑꯣꯄꯦꯔꯥ ꯑꯃ ꯀꯧꯋꯦ, ꯑꯅꯧꯕꯅꯦ, ꯏꯃꯥ ꯉꯥꯎꯕꯤꯅ꯫ ꯑꯗꯩ ꯅꯨꯄꯤ ꯁꯥꯕꯤ ꯑꯅꯧꯕ ꯑꯃ ꯌꯥꯎꯋꯦ, ꯃꯁꯛ ꯌꯥꯝ ꯐꯖꯩ, ꯃꯤꯗꯤ ꯌꯥꯝ ꯐꯥꯎꯗ ꯃꯥꯜꯂꯦꯅ ꯍꯥꯏ꯫ ꯑꯩꯁꯦ ꯅꯣꯛꯑꯦꯕꯀꯣ꯫ ꯍꯥꯏꯗꯤ ꯑꯣꯖꯥꯅꯦ ꯁꯤꯗꯤ ꯈꯪꯗꯕꯤꯗ꯫ ꯑꯩ ꯈꯪꯗꯦ, ꯂꯩꯀꯥꯏꯅ ꯀꯅꯥꯝ ꯈꯪꯗꯦꯕ ꯑꯩꯁꯦ꯫ ꯑꯗꯒꯤ ꯂꯤꯂꯥ ꯌꯥꯎꯕꯁꯦ ꯈꯔ ꯈꯔ ꯃꯥꯜꯂꯦ ꯍꯥꯏꯔꯕꯅꯤꯅ ꯑꯩꯁꯨ ꯍꯥꯏꯗꯣꯛꯑꯦꯕ ꯌꯨꯝꯁꯦ꯫ ꯗ꯭ꯔꯃꯥ ꯅꯠꯇꯦ, ꯂꯤꯂꯥ ꯌꯥꯎꯔꯦ ꯍꯥꯏꯗꯣꯛꯄꯗꯒꯤꯗꯤ ꯂꯩꯀꯥꯏ ꯃꯤꯁꯤꯡꯁꯤꯅ ꯑꯩꯈꯣꯏꯒꯤ ꯏꯌꯥꯝꯕ ꯑꯃꯈꯛ ꯂꯩ, ꯑꯩꯈꯣꯏ ꯃꯌꯥꯏ ꯂꯩꯀꯥꯏꯁꯤꯗ ꯂꯥꯏ ꯍꯔꯥꯎꯕ ꯃꯅꯥꯛꯇ꯫ ꯃꯥꯒꯤ ꯌꯨꯝ ꯁꯪꯒꯥꯕꯒꯤ ꯃꯇꯝ ꯂꯤꯂꯥꯁꯦ ꯀꯧꯋꯦ꯫ ꯀꯧꯒꯦ ꯂꯤꯂꯥꯁꯦ ꯁꯥꯟꯅꯔꯦ ꯑꯩꯈꯣꯏꯅ꯫ ꯑꯩ ꯅꯣꯡꯉꯥꯜꯂꯀꯥꯟꯁꯤꯗ "ꯅꯪ ꯀꯩ ꯂꯤꯂꯥ ꯌꯥꯎꯋꯦ, ꯌꯥꯎꯁꯨ ꯌꯥꯎꯗꯦꯅ" ꯍꯥꯏꯔꯛꯑꯦ꯫ ꯑꯗꯩ ꯁꯨꯝ ꯂꯩꯕꯒ ꯃꯦꯀꯞ ꯇꯧꯕꯒ ꯈꯦꯠꯅꯕꯗꯣ꯫ ꯈꯦꯠꯅꯕꯁꯤꯗ ꯃꯣꯏꯅ ꯉꯔꯥꯡꯒꯤ ꯗꯣꯛꯇꯔ ꯁꯥꯕꯗꯣ ꯑꯩꯅꯦꯅ ꯑꯩꯅ ꯍꯥꯏꯌꯦꯕꯀꯣ꯫ ꯑꯗꯩ ꯃꯣꯏꯅ "ꯑꯁ, ꯌꯥꯝ ꯃꯥꯜꯂꯦ, ꯃꯥꯜꯂꯦ, ꯂꯤꯂꯥ ꯌꯥꯎꯅꯀꯣ"꯫ ꯃꯌꯥꯝꯅ ꯑꯗꯨꯃꯥꯏꯅ ꯂꯩꯀꯥꯏꯅꯁꯨ ꯌꯥꯕꯤꯔꯦ, ꯑꯗꯩ ꯏꯃꯥ ꯏꯄꯥꯅꯁꯨ ꯌꯥꯝ ꯍꯔꯥꯎꯖꯕ ꯍꯥꯏꯇꯥꯔꯦ꯫ ꯑꯗꯨꯗꯒꯤ ꯑꯩꯅ ꯁꯨꯃꯥꯏꯅ ꯂꯤꯂꯥꯁꯦ ꯌꯥꯎꯖꯈꯤꯕꯅꯦ꯫ ꯌꯥꯝ ꯅꯨꯡꯉꯥꯏꯖꯩ꯫ ꯀꯦꯔꯦꯛꯇꯔꯁꯦ ꯑꯩꯈꯣꯏ ꯑꯥꯔꯇꯤꯁꯅꯤꯅ ꯀꯦꯔꯦꯛꯇꯔ ꯑꯃꯗ ꯃꯥꯜꯅ ꯃꯥꯜꯂꯦ ꯍꯥꯏꯕꯤꯔꯛꯄꯁꯤꯃꯨꯛ ꯁꯤꯗꯩ ꯍꯦꯟꯅ ꯅꯨꯡꯉꯥꯏꯕꯗꯤ ꯂꯩꯖꯗꯦ꯫ ꯍꯣꯏ, ꯍꯣꯏ, ꯍꯣꯏ꯫ ꯃꯈꯥ ꯇꯥꯖꯔꯛꯄ ꯑꯣꯏꯅ ꯏꯁꯩꯁꯨ ꯇꯝꯕꯤꯒꯦ ꯍꯥꯏꯔꯤ꯫ ꯑꯩꯈꯣꯏ ꯚꯤꯌꯔꯁꯤꯡꯁꯤꯗ ꯏꯁꯩ ꯑꯃꯇꯪ ꯈꯨꯗꯣꯜ ꯇꯝꯕꯤꯌꯨ ꯍꯥꯏꯕꯁꯨ ꯊꯝꯖꯒꯦ ꯑꯍꯥꯟꯕꯃꯛꯇꯗ꯫ ꯑꯩ 21st ꯁꯦꯟꯆꯨꯔꯤꯒꯤ ꯀꯨꯟꯇꯤꯗ ꯑꯩꯅ ꯔꯥꯖꯂꯛꯁꯃꯤ ꯁꯥꯖꯕꯤꯈꯤꯕ ꯑꯩꯈꯣꯏꯒꯤ, ꯑꯩꯅ ꯀꯨꯟꯇꯤ ꯀꯦꯔꯦꯛꯇꯔ ꯂꯧꯖꯈꯤꯕꯗꯣ, ꯑꯗꯒꯤ ꯌꯥꯝ ꯀꯨꯏꯔꯦ ꯁꯤ ꯏꯁꯩꯁꯦ ꯑꯝꯇꯪ ꯃꯇꯦꯛ ꯑꯝꯇꯪ ꯁꯛꯆꯔꯒꯦꯀꯣ꯫ ꯈꯨꯗꯣꯜ ꯇꯝꯕꯤꯌꯨ꯫ ꯅꯪꯒꯤ ꯅꯨꯡꯁꯤ ꯋꯥꯈꯜꯗ ꯑꯍꯤꯡ ꯅꯨꯡꯊꯤꯜ ꯑꯅꯤꯗ, ꯅꯪꯒꯤ ꯅꯨꯡꯁꯤ ꯋꯥꯈꯜꯗ ꯑꯍꯤꯡ ꯅꯨꯡꯊꯤꯜ ꯑꯅꯤꯗ ꯉꯥꯏꯖꯔꯛꯄ ꯃꯤꯀꯨꯞꯅꯤ ꯏꯈꯧ ꯂꯥꯡꯖꯅ, ꯅꯪꯒꯤ ꯅꯨꯡꯁꯤ ꯋꯥꯈꯜꯗ꯫ ꯆꯤꯡꯅꯗꯦ ꯑꯋꯥꯕ ꯑꯩꯗꯤ ꯅꯪꯒꯤꯗꯃꯛ, ꯀꯤꯔꯨꯗꯦ ꯅꯣꯡꯂꯩꯁꯨ ꯅꯪꯒꯤ ꯅꯨꯡꯁꯤꯕꯗ꯫ ꯂꯦꯞꯄꯤꯌꯨ ꯅꯪ ꯇꯥꯅ ꯄꯨꯟꯁꯤꯒꯤ ꯑꯣꯏꯅ, ꯂꯦꯞꯄꯤꯌꯨ ꯅꯪ ꯇꯥꯅ ꯄꯨꯟꯁꯤꯒꯤ ꯑꯣꯏꯅ, ꯄꯨꯟꯁꯤꯒꯤ ꯑꯣꯏꯅ꯫ ꯅꯪꯒꯤ ꯅꯨꯡꯁꯤ ꯋꯥꯈꯜꯗ ꯑꯍꯤꯡ ꯅꯨꯡꯊꯤꯜ ꯑꯅꯤꯗ꯫ ꯁ꯭ꯋꯥꯏ ꯂꯣꯏꯁꯤꯟꯖꯔꯒꯦ꯫ ꯑꯣꯖꯥ ꯏꯁꯩ ꯁꯛꯂꯛꯄ ꯇꯥꯕꯁꯤꯗꯤ ꯇꯨꯃꯤꯟꯅ ꯐꯝꯕ ꯉꯝꯃꯛꯇꯕ, ꯏꯁꯥꯁꯦ ꯉꯪꯅꯤꯡꯕꯁꯨ ꯐꯥꯎꯔꯦ, ꯍꯩꯇꯤ ꯍꯩꯖꯗꯕ꯫ ꯌꯥꯝ ꯐꯖꯩ ꯑꯣꯖꯥ꯫ ꯏꯁꯩ ꯑꯣꯏꯅ ꯁꯛꯄꯤꯔꯝꯃꯁꯨ ꯌꯥꯔꯝꯗꯣꯏꯖꯥꯠꯅꯤ ꯑꯣꯖꯥ꯫ ꯌꯥꯝ ꯅꯨꯡꯉꯥꯏꯖꯩ꯫ ꯃꯈꯥ ꯇꯥꯖꯔꯛꯄ ꯑꯣꯏꯅ ꯑꯣꯖꯥ, ꯑꯩꯈꯣꯏ ꯍꯧꯖꯤꯛꯄꯨꯗꯤ ꯑꯩꯈꯣꯏ ꯁꯉꯥꯏꯗ ꯂꯩꯕꯤꯔꯤꯀꯣ꯫ ꯑꯗꯣ ꯃꯃꯥꯡ ꯃꯃꯥꯡꯗ ꯑꯣꯖꯥꯅ ꯑꯩꯈꯣꯏꯒꯤ ꯄꯥꯕꯤꯈꯤꯕꯁꯦ, ꯀꯣ-ꯑꯦꯛ ꯇꯧꯕ ꯃꯇꯝꯗꯀꯣ, ꯈ꯭ꯋꯥꯏꯗꯒꯤ ꯍꯦꯟꯅ ꯅꯨꯡꯉꯥꯏꯖꯈꯤꯕ, ꯑꯣꯖꯥꯗ ꯈꯤꯇꯪ ꯀꯝꯐꯣꯔꯇꯦꯕꯜ ꯑꯣꯏꯈꯤꯕ, ꯀꯣꯑꯣꯄꯔꯦꯠ ꯄꯤꯕꯤꯈꯤꯕꯁꯦ ꯑꯣꯖꯥꯒꯤꯗꯤ ꯀꯅꯥꯅꯤ ꯍꯥꯏꯅ ꯈꯟꯕꯤ? ꯑꯌꯥꯝꯕꯅ ꯑꯗꯨꯝ ꯂꯣꯏ ꯅꯨꯡꯉꯥꯏ ꯍꯥꯏꯇꯥꯔꯦ, ꯑꯥꯔꯇꯤꯁꯁꯤꯡꯁꯦ꯫ ꯃꯤꯆꯝ ꯃꯤꯈꯥꯏ ꯑꯝꯇ ꯅꯥꯏꯖꯔꯣꯏ꯫ ꯑꯗꯨꯒ ꯑꯍꯥꯟꯕ ꯄꯥꯔꯝꯕꯁꯦ, ꯑꯩꯅ ꯑꯍꯥꯟꯕꯗ ꯄꯥꯖꯔꯝꯕꯁꯦꯀꯣ, ꯃꯌꯥꯝꯁꯨ ꯈꯪꯕꯤꯔꯝꯒꯅꯤ, ꯑꯩꯈꯣꯏ ꯇꯥ ꯍꯦꯃꯟꯇꯒ, ꯍꯦꯃꯟꯇ ꯑꯣꯖꯥ ꯇꯣꯜꯍꯟ, ꯍꯧꯖꯤꯛ ꯍꯧꯖꯤꯛ ꯁꯒꯤ ꯅꯥꯇꯛ ꯑꯦꯀꯥꯗꯃꯤꯒꯤ ꯑꯦꯋꯥꯔꯗꯤꯁ ꯑꯣꯏꯔꯤꯕ ꯑꯣꯖꯥ ꯁꯧꯒꯥꯛꯇꯝ ꯍꯦꯃꯟꯇ, ꯑꯩꯈꯣꯏ ꯌꯥꯝ ꯇꯥꯛꯄꯤ ꯇꯝꯕꯤꯔꯛꯄ ꯑꯣꯖꯥ ꯇꯥ ꯍꯦꯃꯟꯇ, ꯁꯤꯁꯨ ꯄꯟꯖꯒꯦ꯫ ꯃꯥꯒ ꯄꯥꯕꯁꯨ ꯌꯥꯝ ꯅꯨꯡꯉꯥꯏ꯫ ꯑꯃꯔꯣꯝꯗ ꯅꯨꯡꯉꯥꯏ, ꯋꯥꯏ ꯃꯥꯁꯦ꯫ ꯍꯥꯏꯕꯗꯤ ꯃꯥꯒꯤ ꯗꯥꯏꯂꯣꯛꯁꯦ ꯐꯤꯛꯁ ꯑꯣꯏꯗꯕ, ꯍꯥꯏꯗꯤ ꯃꯣꯏꯗꯤ ꯀꯣꯃꯦꯗꯤꯌꯟ ꯍꯥꯞꯆꯤꯟꯅꯤꯡꯕ ꯃꯇꯝꯗ ꯍꯥꯞꯆꯤꯟꯕ ꯌꯥꯕ ꯀꯩꯅꯣꯅꯤꯗ꯫ ꯍꯦꯛꯇ, ꯑꯗꯩ ꯃꯥꯁꯦ ꯐꯨꯕꯁꯨꯀꯣ, ꯗꯥꯏꯔꯦꯛ ꯗꯥꯏꯔꯦꯛ ꯐꯨꯒꯜꯂꯦꯕ꯫ ꯁꯥꯟꯅꯩ꯫ ꯁꯥꯟꯅꯩ ꯐꯨꯕꯁꯦ꯫ ꯑꯗꯒꯤ ꯑꯩꯈꯣꯏꯒꯤ ꯅꯤꯉꯣꯜ ꯆꯥꯛꯀꯧꯕ, ꯑꯗꯒꯤ ꯏꯉꯥꯒꯤ ꯄꯨꯔꯅꯤꯃꯥꯗꯒ ꯑꯩꯅ ꯊꯥꯕꯜ ꯂꯩꯒ ꯁꯥꯕ ꯃꯥꯅ ꯀꯥꯎꯕꯗꯣ, ꯑꯩ ꯀꯣꯏꯆꯦꯟ ꯀꯣꯏꯆꯦꯟ ꯆꯦꯜꯂꯤ ꯈꯥꯡꯉꯤꯗꯣ꯫ ꯃꯥꯁꯦ ꯌꯥꯝ ꯐꯨꯕꯁꯨ ꯌꯥꯝ ꯐꯨꯒꯜꯂꯦꯕ꯫ ꯑꯁꯤ ꯃꯇꯦꯛ ꯑꯃꯇꯪ ꯍꯥꯏꯖꯔꯛꯀꯦ꯫ ꯑꯩꯈꯣꯏꯒꯤ ꯅꯤꯉꯣꯜ ꯆꯥꯛꯀꯧꯕꯁꯤꯗ ꯑꯩꯁꯦ ꯀꯣꯛꯁꯤꯗ ꯕꯣꯞ ꯑꯃ ꯍꯥꯞꯄꯦꯕ, ꯃꯥꯅ ꯈꯥꯕꯩ ꯊꯥꯕꯁꯦ ꯈꯪꯗꯅꯕ, ꯅꯥꯗꯅꯕꯅꯦꯅ꯫ ꯅꯣꯡꯃꯗꯤ ꯑꯩꯅ ꯀꯥꯎꯅ ꯍꯥꯞꯍꯧꯗꯕ ꯊꯨꯃꯟꯈꯤꯗꯅ꯫ ꯑꯗꯨ ꯃꯥꯅ ꯈꯤꯇꯪ ꯑꯦꯛꯁꯟ, ꯃꯥꯁꯦ ꯑꯦꯛꯁꯟꯗ ꯄꯣꯞ ꯊꯣꯝꯃꯛꯄꯅꯦ ꯑꯩꯁꯦ꯫ ꯑꯩ ꯀꯨꯜ ꯈꯥꯝꯕꯩ ꯗꯥꯏꯂꯣꯛꯇꯨꯗꯤ ꯀꯥꯎꯈꯤꯕ꯫ ꯀꯣꯛꯁꯤꯗ ꯊꯥꯔꯛꯄꯗꯨꯗ? ꯑꯁꯦꯡꯕꯒꯤ ꯊꯥꯔꯛꯄꯗ ꯃꯥꯁꯦ ꯕꯣꯞ ꯍꯥꯞꯍꯧꯗꯕꯗꯣ꯫ ꯑꯗꯨꯃꯥꯏꯅ ꯇꯧꯗꯅ ꯇꯥ ꯍꯦꯃꯟꯇꯁꯨ ꯅꯨꯡꯉꯥꯏ, ꯑꯗꯨ ꯃꯊꯪ ꯃꯊꯪ ꯅꯨꯡꯉꯥꯏ꯫ ꯑꯗꯨꯒ ꯀꯩꯅꯣ ꯅꯠꯇꯕ, ꯂꯤꯂꯥꯒꯤ ꯅꯠꯇꯕ, ꯑꯩ ꯌꯥꯝ ꯅꯨꯡꯁꯤꯖꯕ ꯑꯩꯈꯣꯏꯒꯤ ꯑꯣꯖꯥ ꯑꯃꯈꯛ ꯄꯟꯖꯔꯛꯀꯦ꯫ ꯑꯣꯖꯥ ꯑꯩꯈꯣꯏꯒꯤ ꯍꯨꯏꯔꯦꯡꯒꯤ ꯃꯪꯂꯦꯝ꯫ ꯑꯣꯖꯥ ꯃꯪꯂꯦꯝꯁꯦ ꯑꯩꯒ ꯑꯩ ꯑꯣꯗꯤꯑꯣ ꯀꯦꯁꯦꯠ ꯑꯃꯈꯛꯇ ꯑꯩꯈꯣꯏꯒꯤ ꯀꯩꯅꯣ, ꯑꯣꯏꯅꯥꯝ ꯕꯤꯖꯥꯟꯗꯣ, ꯁꯤꯗ ꯃꯥꯅ ꯑꯣꯏꯅꯥꯝ ꯕꯤꯖꯥꯟꯗꯣ ꯁꯥꯔꯀꯥꯟꯁꯤꯗ ꯑꯩꯅ ꯃꯥꯒꯤ ꯅꯨꯄꯤ ꯑꯃ ꯁꯥꯖꯈꯤꯕ꯫ ꯁꯤꯗꯁꯨ ꯌꯥꯝ ꯅꯨꯡꯉꯥꯏ, ꯑꯩꯈꯣꯏ ꯑꯅꯤ ꯄꯥꯃꯤꯟꯅꯈꯤꯕꯗꯁꯨ ꯌꯥꯝꯅ ꯁꯤꯗ ꯑꯩ ꯃꯉꯣꯟꯗ ꯗꯦꯗꯤꯀꯦꯠ ꯇꯧꯖꯕ ꯑꯣꯏꯅ ꯑꯩꯒꯤ ꯑꯗꯨꯒꯤ ꯗꯥꯏꯂꯣꯛ ꯃꯇꯦꯛ ꯑꯃꯇꯪ ꯑꯩ ꯑꯣꯖꯥꯗ ꯈꯨꯗꯣꯜ ꯊꯝꯖꯕ ꯑꯣꯏꯅ ꯁꯤꯗꯪ ꯍꯥꯝꯖꯒꯦ꯫ ꯉꯁꯤꯁꯤꯕꯨ ꯁꯅꯥ ꯀꯣꯅꯨꯡ ꯂꯦꯡꯕꯤꯒꯗꯕ ꯅꯠꯇ꯭ꯔꯣ? "ꯃꯆꯥꯛꯀꯤ ꯋꯥꯗꯤꯅꯦ, ꯉꯁꯥꯏꯅ ꯂꯣꯏꯖꯔꯦ꯫ ꯌꯦꯟꯁꯥꯡꯕꯨꯔꯣ? ꯁꯅꯥ ꯌꯦꯟꯁꯥꯡ ꯇꯦꯛ ꯇꯦꯛ ꯄꯥꯟ꯫ ꯃꯄꯨꯅ ꯆꯥꯔꯒ ꯃꯅꯥꯏꯅ ꯌꯦꯡꯕ ꯊꯛ ꯂꯥꯡꯖꯔꯤꯌꯦ꯫ ꯍꯣ, ꯉꯥꯔꯧꯅꯅꯦ, ꯁꯦꯡꯃꯥꯏꯒꯤꯅꯦ, ꯉꯥꯃꯨ ꯇꯪꯒꯪ, ꯐꯧꯔꯤꯛ ꯆꯥꯕ꯫ ꯁꯤꯕꯨ ꯍꯥꯕ ꯌꯥꯕꯤꯔꯣꯏꯗ꯭ꯔꯣ?" ꯃꯇꯥꯡꯁꯤ ꯂꯣꯏꯁꯤꯟꯖꯔꯒꯦ꯫ ꯌꯥꯝ ꯅꯨꯡꯉꯥꯏꯖꯩ ꯑꯣꯖꯥꯕꯨꯁꯨ ꯑꯩꯈꯣꯏ ꯄꯨꯝꯅꯃꯛꯀꯤ ꯊꯃꯣꯏꯗ ꯉꯁꯤꯃꯛꯁꯨ ꯑꯗꯨꯝ ꯅꯤꯡꯁꯤꯡꯗꯨꯅ ꯂꯩꯔꯤ꯫ ꯍꯣꯏ꯫ ꯑꯣꯖꯥꯅ, ꯑꯣꯖꯥ ꯃꯥꯡꯂꯦꯝ ꯄꯟꯕꯤꯔꯛꯄꯁꯦ ꯍꯥꯏꯅꯤꯡꯉꯥꯏ ꯂꯩꯇꯅ ꯊꯥꯒꯠꯄꯁꯨ ꯐꯣꯡꯗꯣꯛꯆꯩ꯫ ꯋꯥꯔꯤꯁꯨ ꯌꯥꯝ ꯅꯨꯡꯉꯥꯏꯔꯤ ꯑꯣꯖꯥ, ꯑꯗꯣ ꯑꯩꯈꯣꯏ ꯉꯥꯏꯍꯥꯛꯇꯪ ꯑꯇꯦꯟꯕ ꯕ꯭ꯔꯦꯛ ꯃꯆꯥ ꯑꯃꯇꯪ ꯂꯧꯃꯤꯟꯅꯁꯤ꯫ ꯚꯤꯌꯨꯋꯔꯁ, ꯕ꯭ꯔꯦꯛ ꯃꯆꯥ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯖꯔꯛꯄ ꯑꯣꯏꯅ ꯑꯣꯖꯥ, ꯑꯣꯖꯥꯒꯤ ꯑꯩꯈꯣꯏꯒꯤ ꯐꯪꯕꯤꯈꯤꯕ ꯑꯦꯋꯥꯔꯗꯁꯦ ꯑꯗꯨꯛꯀꯤ ꯃꯇꯤꯛ ꯐꯪꯕꯤꯔꯦ꯫ ꯑꯩꯈꯣꯏꯅ ꯈꯪꯖꯕꯗ, ꯇꯥꯖꯕꯗ ꯈꯔꯗ꯫ ꯑꯗꯣ ꯑꯣꯖꯥ, ꯑꯦꯆꯤꯞꯃꯦꯟꯁꯤꯡꯗꯣ ꯈꯖꯤꯛꯇꯪ ꯊꯝꯕꯤꯌꯨ꯫ ꯑꯩ ꯉꯁꯤꯗꯤ ꯇꯣꯝ ꯇꯤꯚꯤꯒꯤ ꯃꯃꯥꯡꯗ ꯑꯩ ꯊꯃꯣꯏ ꯁꯦꯡꯅ ꯍꯥꯏꯖꯒꯦ꯫ ꯍꯥꯏꯕꯤꯌꯨ꯫ ꯃꯌꯥꯝꯅꯗꯤ ꯍꯥꯏꯕꯤꯌꯨꯀꯣ, ꯑꯩꯁꯦ ꯑꯦꯋꯥꯔꯗ ꯌꯥꯝ ꯐꯪꯉꯦ ꯍꯥꯏꯅ꯫ ꯑꯗꯣ ꯑꯩꯗꯤ ꯑꯦꯋꯥꯔꯗꯁꯦ ꯂꯤꯂꯥꯒꯤ ꯑꯣꯏꯅ ꯐꯪꯖꯕꯁꯦ ꯑꯩꯅ ꯁꯦꯀꯦꯟ ꯕꯦꯁ ꯑꯦꯛꯇ꯭ꯔꯦꯁ ꯑꯅꯤ ꯈꯛꯇꯅꯦ ꯑꯩꯅ ꯐꯪꯖꯔꯤꯁꯦ꯫ ꯑꯩ ꯀꯅꯥꯒꯨꯝꯕ ꯑꯥꯔꯇꯤꯁ ꯈꯔ ꯑꯃꯗꯤ ꯌꯥꯝ ꯐꯪꯉꯦꯕ ꯍꯥꯏꯕ ꯌꯥꯎꯏꯀꯣ꯫ ꯐꯪꯗꯕꯤꯗ ꯑꯩꯗꯤ ꯑꯁꯦꯡꯕ ꯑꯗꯨꯝ ꯍꯥꯏꯖꯒꯦ꯫ ꯑꯩ ꯂꯤꯂꯥꯒꯤ ꯁꯦꯀꯦꯟ ꯕꯦꯁ ꯑꯦꯛꯇ꯭ꯔꯦꯁ ꯑꯅꯤ ꯈꯛꯇꯪꯅꯦ ꯑꯩꯅ ꯐꯪꯖꯔꯤꯁꯦ꯫ ꯃꯣꯏꯅ ꯃꯌꯥꯝꯅ ꯍꯥꯏ, ꯀꯩꯅꯣꯗ, "ꯅꯪ ꯑꯗꯨꯛ ꯌꯥꯝ ꯀꯨꯝꯈꯤꯕ ꯃꯌꯥꯝꯗꯣ ꯀꯃꯥꯏ ꯀꯃꯥꯏ ꯇꯧꯕꯅꯣꯅ?" ꯀꯨꯟꯇꯤ ꯊꯣꯛꯍꯧꯗꯕ, ꯑꯗꯒꯤ ꯅꯥꯏꯇꯣꯝ ꯁꯥꯠꯄꯤ, ꯂꯥꯏꯒꯤ ꯃꯆꯥꯒꯨꯝꯕ, ꯑꯁꯨꯝꯕ ꯐꯖ ꯐꯖꯕ ꯄ꯭ꯂꯦ ꯀꯌꯥ ꯑꯃ ꯑꯩꯅ ꯄꯤꯁ ꯃꯦꯀꯔ ꯌꯥꯎꯔꯤꯉꯩ ꯃꯇꯝꯗ ꯑꯩ ꯁꯛ ꯊꯣꯛꯄ ꯐꯪꯖꯈꯤꯗꯕ ꯃꯌꯥꯝ ꯑꯃ ꯑꯩꯈꯣꯏꯒꯤ ꯆꯌꯦꯠꯅꯕ ꯈꯔ ꯂꯩꯕꯗꯒꯤ ꯁꯨꯃꯥꯏꯅ ꯑꯩ ꯆꯥꯟꯁ ꯌꯥꯝ ꯃꯥꯡꯈꯤꯕꯁꯨ ꯌꯥꯎꯋꯦ꯫ ꯑꯗꯨꯒ ꯑꯇꯣꯞꯄ ꯑꯩ ꯍꯧꯖꯤꯛ ꯑꯩꯅ ꯐꯪꯖꯈꯤꯕꯗ ꯀꯦꯇꯥꯎꯟ ꯑꯦꯋꯥꯔꯗꯇ, ꯄꯣꯄꯨꯂꯔ ꯑꯦꯋꯥꯔꯗ, ꯑꯥꯏꯗꯤꯌꯟ ꯑꯦꯋꯥꯔꯗ, ꯑꯗꯩ ꯅꯣꯡꯄꯣꯛ ꯄꯥꯟꯊꯣꯏꯕꯤ ꯑꯦꯋꯥꯔꯗ, ꯁꯥꯍꯤꯇ꯭ꯌ ꯁꯃꯤꯇ ꯑꯦꯀꯥꯗꯃꯤꯒꯤ, ꯅꯥꯒꯄꯨꯔꯒꯤ ꯀꯂꯥ ꯑꯦꯟ ꯅꯥꯍꯤꯇ꯭ꯌ ꯅꯦꯁꯅꯦꯜ ꯑꯦꯋꯥꯔꯗꯇꯀꯣ, ꯑꯗꯒꯤ ꯀꯩꯅꯣꯗ, ꯅꯦꯁꯅꯦꯜ ꯁ꯭ꯀꯨꯜ ꯑꯣꯐ ꯗ꯭ꯔꯃꯥꯅ ꯄꯤꯕꯤꯕ ꯑꯩꯈꯣꯏꯒꯤ ꯖꯨꯅꯤꯌꯔ ꯐꯦꯂꯣꯁꯤꯞ, ꯁꯨꯝ ꯈꯔꯗꯤ ꯐꯪꯖꯔꯦ ꯍꯥꯏꯖꯔꯦ꯫ ꯃꯥꯅꯦ ꯑꯣꯖꯥ, ꯑꯦꯋꯥꯔꯗ ꯑꯃ ꯐꯪꯅꯕ ꯍꯣꯠꯅꯕꯗ ꯑꯗꯨꯛꯀꯤ ꯃꯇꯤꯛ ꯋꯥꯖꯔꯤꯅꯤ꯫ ꯍꯣꯏ꯫ ꯑꯗꯣ ꯑꯣꯖꯥ ꯍꯥꯏꯗꯤ ꯃꯁꯤꯡ ꯊꯤꯉꯝꯗꯅ ꯐꯪꯕ ꯍꯥꯏꯁꯤ ꯑꯣꯏꯖꯗꯣꯏꯅꯤ꯫ ꯑꯗꯣ ꯑꯣꯖꯥ, ꯑꯩꯈꯣꯏꯅ ꯃꯅꯤꯄꯨꯔ ꯐꯤꯂꯝꯗ ꯑꯣꯖꯥꯁꯦ ꯑꯩꯈꯣꯏꯒꯤ ꯅꯨꯄꯤꯒꯤ ꯀꯦꯔꯦꯛꯇꯔ ꯑꯃ ꯁꯥꯕꯤꯌꯨ ꯍꯥꯏꯕꯒꯤ ꯔꯣꯜ ꯑꯃ ꯑꯣꯖꯥꯅ ꯇꯧꯕꯤꯈꯤꯀꯣ꯫ ꯍꯣꯏ꯫ ꯑꯗꯨꯒꯤ ꯃꯇꯥꯡꯗ ꯑꯣꯖꯥꯗ ꯂꯥꯛꯄꯤꯕ ꯃꯇꯝꯗ ꯑꯣꯖꯥꯗ ꯀꯩ ꯐꯥꯎꯕꯤꯈꯤꯒꯦ? ꯑꯩꯗꯤ ꯑꯉꯥꯡ ꯑꯣꯏꯔꯤꯉꯩꯗ ꯑꯩꯅ ꯏꯃꯥꯒꯤ ꯅꯤꯡꯊꯦꯝ ꯐꯤꯂꯝꯁꯦ ꯑꯩꯅ ꯑꯉꯥꯡ ꯑꯣꯏꯔꯤꯉꯩ ꯌꯦꯡꯖꯕ ꯃꯇꯝꯁꯤꯗ ꯑꯩꯅ ꯌꯥꯝ ꯀꯨꯝꯖꯅꯤꯡꯕ ꯍꯥꯏꯇꯥꯔꯦ꯫ ꯌꯥꯝ ꯐꯖꯕ, ꯌꯥꯝ ꯄꯥꯝꯖꯈꯤꯕ ꯑꯣꯏꯕ ꯂꯤꯂꯥꯁꯦ, ꯐꯤꯂꯝꯁꯦ ꯑꯩꯅ꯫ ꯑꯗꯩ ꯑꯁꯤ ꯐꯤꯂꯝ ꯃꯇꯦꯛ ꯑꯃꯇꯪ ꯀꯨꯝ ꯐꯪꯉꯗꯤ ꯀꯥꯏꯅ ꯋꯥꯈꯜꯁꯨ ꯈꯟꯖꯕ, ꯑꯗꯨꯒꯗꯤ ꯂꯤꯂꯥ ꯌꯥꯎꯔꯀꯥꯟꯁꯤꯗꯅ ꯄꯋꯥꯔ ꯑꯣꯏꯅꯗꯤ ꯀꯨꯝꯕ ꯐꯪꯗ꯭ꯔꯦ꯫ ꯑꯗꯨꯒ ꯁꯅꯥ ꯂꯩꯕꯥꯛ ꯌꯥꯎꯔꯤꯉꯩꯁꯤꯗ ꯃꯦꯔꯥꯊꯥꯒꯤ ꯁꯅꯥꯔꯩ ꯍꯥꯏꯕ ꯐꯤꯂꯝꯁꯦ, ꯁꯅꯥꯇꯣꯟ ꯂꯩꯈꯣꯏꯖꯤꯅ ꯀꯨꯝꯈꯤꯕ ꯐꯤꯂꯝꯁꯦ, ꯁꯤꯗ ꯀꯨꯝꯕ ꯐꯪꯕꯁꯦ ꯑꯩ ꯌꯥꯝ ꯂꯥꯛꯄꯁꯤꯗ ꯌꯥꯝ ꯍꯔꯥꯎꯕ ꯄꯣꯛꯆꯈꯤ ꯑꯩꯅ ꯃꯁꯤꯗ꯫ ꯃꯇꯝꯗꯨꯗ ꯑꯩꯈꯣꯏꯒꯤ ꯁꯤꯒꯤ ꯐꯤꯂꯝꯁꯦ ꯑꯅꯧꯕ ꯑꯣꯏꯅꯁꯨ ꯄꯨꯊꯣꯛꯄ, ꯀꯣꯃꯦꯗꯤ ꯄ꯭ꯂꯦ ꯑꯣꯏꯇꯥꯔꯁꯨ ꯑꯅꯧꯕ ꯑꯣꯏꯅ ꯄꯨꯊꯣꯛꯄꯒ ꯌꯥꯝꯅ ꯀꯦꯁꯦꯠꯁꯤꯁꯨ ꯃꯃꯜ ꯈ꯭ꯋꯥꯏꯗꯒꯤ ꯇꯥꯡꯕ ꯑꯣꯏꯈꯤꯕ ꯑꯗꯨꯝꯕ ꯐꯤꯂꯝ ꯑꯃ ꯑꯣꯏꯈꯤ꯫ ꯃꯇꯝꯗ ꯌꯥꯝ ꯍꯤꯠ ꯑꯣꯏꯈꯤꯕ ꯑꯃꯁꯨ ꯑꯣꯏꯈꯤ꯫ ꯑꯗꯨ ꯗꯤꯗꯤꯀꯦꯠꯇꯁꯨ ꯅꯥꯆꯣꯝ ꯑꯅ ꯑꯃ꯫ ꯍꯣꯏ, ꯅꯥꯆꯣꯝ ꯌꯥꯝ ꯇꯧꯈ꯭ꯔꯦ꯫ ꯅꯥꯆꯣꯝꯗ ꯃꯊꯪ ꯃꯊꯪ ꯌꯥꯝꯅ ꯎꯠꯈ꯭ꯔꯦꯀꯣ꯫ ꯑꯗꯒꯤ ꯍꯧꯖꯤꯛ ꯅꯣꯛꯐꯗꯦ ꯄꯥꯔꯠ 1, 6, 7 ꯁ꯭ꯋꯥꯏꯗꯀꯁꯨ ꯍꯥꯞꯄꯅꯦ꯫ ꯑꯩꯈꯣꯏꯒꯤ ꯇꯥꯃꯣ ꯔꯣꯍꯤꯅꯤ ꯀꯨꯃꯥꯔꯒꯤꯗ ꯅꯝꯃꯀꯥꯟꯁꯤꯗ ꯅꯥꯆꯣꯝꯁꯦ, ꯑꯗꯒꯤ ꯗꯨꯔꯗꯔꯁꯟꯒꯤ ꯀꯩꯅꯣꯒꯨꯝꯕ ꯑꯦꯡꯀꯔ ꯑꯣꯏꯅ ꯑꯩꯈꯣꯏꯒꯤ ꯕꯥꯏ ꯕꯥꯏ ꯅ꯭ꯌꯨ ꯌꯔꯗꯒ ꯄ꯭ꯔꯣꯒ꯭ꯔꯥꯝ ꯃꯌꯥꯝꯁꯨ ꯂꯩꯖꯈ꯭ꯔꯦ ꯁꯤꯗꯤ꯫ ꯌꯥꯝ ꯅꯨꯡꯉꯥꯏꯖꯩ, ꯊꯥꯒꯠꯆꯔꯤ꯫ ꯑꯗꯣ ꯑꯩꯈꯣꯏꯒꯤ ꯃꯅꯤꯄꯨꯔ ꯏꯔꯝꯗꯝꯁꯤ ꯈꯛ ꯅꯠꯇꯕꯗ ꯃꯄꯥꯟ ꯂꯝꯗ ꯂꯤꯂꯥ ꯁꯥꯟꯅꯕ ꯆꯠꯄꯤꯕ ꯃꯇꯝꯗ ꯑꯩꯈꯣꯏꯒꯤ ꯃꯄꯥꯟ ꯂꯝꯒꯤ ꯚꯥꯕꯣꯛꯇꯨꯒ ꯑꯩꯈꯣꯏ ꯏꯔꯝꯗꯝꯁꯤꯒꯤ ꯚꯥꯕꯣꯛꯁꯤ ꯈꯦꯠꯅꯕꯁꯦ ꯎꯕꯤꯕ꯭ꯔꯥ, ꯐꯪꯕꯤꯕ꯭ꯔꯥ, ꯀꯃꯥꯏꯅ ꯇꯧꯕꯤ? ꯑꯁ, ꯑꯗꯨꯗꯤ ꯑꯁꯨꯛꯀꯤ ꯃꯇꯤꯛ ꯂꯩꯈ꯭ꯔꯦ, ꯑꯗꯨꯛꯀꯤ ꯃꯇꯤꯛ ꯈꯦꯠꯅꯕꯁꯦ ꯑꯗꯨꯛꯀꯤ ꯃꯇꯤꯛ ꯂꯩꯈ꯭ꯔꯦ꯫ ꯃꯌꯥꯝꯅꯁꯨ ꯈꯪꯕꯤꯔꯝꯒꯅꯤ꯫ ꯑꯗꯣ ꯑꯩꯅ ꯑꯍꯥꯟꯕ ꯌꯥꯎ ꯆꯠꯆꯕꯁꯦ 2000ꯗ ꯅꯦꯁꯅꯦꯜ ꯁ꯭ꯀꯨꯜ ꯑꯣꯐ ꯗ꯭ꯔꯃꯥꯒꯤ ꯑꯩꯈꯣꯏꯒꯤ ꯚꯥꯔꯠ ꯔꯪꯒ ꯃꯍꯥꯁꯣꯛꯀꯤ NSDꯀꯤ ꯁꯤꯗ ꯃꯩꯒꯤ ꯆꯤꯡꯉꯤꯕ ꯄ꯭ꯂꯦ ꯑꯁꯦ ꯁꯤ ꯑꯣꯏꯅ ꯎꯠꯄ ꯆꯠꯂꯦ꯫ ꯃꯁꯤꯅ ꯀꯅꯥꯏ ꯊ꯭ꯔꯨꯗ ꯆꯠꯀꯦ ꯍꯥꯏꯕꯗ, ꯑꯣꯖꯥ ꯔꯇꯟ ꯊꯤꯌꯥꯝꯒꯤ ꯀꯣꯔꯁꯀꯤ ꯁꯤ ꯃꯣꯏꯒꯤ ꯃꯍꯨꯠꯇ ꯊꯥꯗꯕꯤꯗ ꯑꯩꯈꯣꯏ ꯂꯤꯂꯥꯁꯤ ꯑꯣꯏꯅ ꯊꯥꯕꯅꯦꯕ꯫ ꯑꯩꯈꯣꯏ ꯄ꯭ꯂꯦ ꯑꯁꯦ ꯀꯔꯤꯝ ꯈꯪꯗꯦ꯫ ꯍꯧꯔꯝꯗꯥꯏꯐꯥꯎꯁꯦ ꯃꯤꯁꯦ ꯑꯃ ꯆꯪꯉꯛꯇꯦꯕꯀꯣ꯫ ꯑꯗꯒꯤ ꯍꯧꯔꯝꯕ ꯆꯪꯉꯛꯇꯕꯁꯤꯗ ꯄꯨꯡꯈꯥꯏ, ꯑꯩꯈꯣꯏ ꯃꯤꯅꯤꯠ 10ꯃꯨꯛꯀ ꯐꯥꯔꯛꯄ ꯁ꯭ꯋꯥꯏꯗ ꯈꯔ ꯂꯥꯛꯄꯁꯦ ꯍꯧꯗꯔꯦ ꯃꯤꯁꯤꯡꯁꯦ꯫ ꯑꯗꯨꯗꯒꯤ ꯎꯞꯁꯜꯂꯛꯀꯥꯟꯁꯤꯗ ꯍꯦꯛꯇ ꯂꯤꯂꯥꯁꯤ ꯂꯣꯏꯁꯤꯜꯂꯛꯄꯁꯤꯗ ꯍꯦꯛꯇ ꯃꯤꯁꯤꯡꯁꯤꯅꯀꯣ, ꯑꯩꯈꯣꯏꯅ ꯁꯥꯟꯅꯔꯤꯕ ꯄ꯭ꯂꯦꯗꯣ ꯑꯁꯨꯛꯀꯤ ꯃꯇꯤꯛ ꯊꯋꯥꯏ ꯌꯥꯎꯅ ꯁꯥꯟꯅꯕꯅꯤꯅ ꯌꯥꯝ ꯐꯖꯕ ꯄ꯭ꯂꯦ ꯑꯃꯁꯨ ꯑꯣꯏꯈꯤꯕ ꯃꯗꯨꯒꯤ ꯄ꯭ꯂꯦꯗꯣ꯫ ꯑꯩꯈꯣꯏꯒꯤ ꯃꯅꯤꯄꯨꯔꯒꯤ ꯃꯥꯏ ꯌꯥꯝ ꯆꯥꯎꯅ ꯄꯨꯔꯛꯈꯤꯕ ꯁꯛꯁꯦꯁ ꯑꯣꯏꯈꯤꯕ ꯂꯤꯂꯥ ꯑꯃꯁꯨ ꯑꯣꯏꯈꯤ ꯃꯗꯨꯒꯤ ꯃꯩꯒꯤ ꯆꯤꯡ ꯍꯥꯏꯕ ꯂꯤꯂꯥꯁꯦ꯫ ꯑꯣꯖꯥ ꯔꯇꯟ ꯊꯤꯌꯥꯝꯁꯨ ꯌꯥꯝ ꯃꯇꯝꯗ ꯌꯥꯝ ꯍꯔꯥꯎꯈꯤ, ꯃꯥꯒꯤ ꯃꯥꯏ ꯆꯣꯞꯇꯅ ꯁꯥꯟꯅꯈꯤꯕꯗꯣ꯫ ꯑꯗꯨꯒ ꯁꯤ ꯃꯊꯪ ꯃꯊꯪ ꯁꯥꯟꯅꯔꯛꯄꯁꯤꯅ 2001ꯗ ꯑꯩꯈꯣꯏꯒꯤ ꯑꯣꯜ ꯏꯟꯗꯤꯌꯥ ꯇꯨꯔ ꯑꯃ ꯇꯧꯖꯔꯨꯔꯦ, ꯃꯦꯝ ꯁꯥꯍꯦꯕꯀꯤ ꯁꯥꯔꯤꯁꯦ꯫ ꯑꯗꯨꯒ ꯐꯥꯎꯔꯕ ꯑꯩꯈꯣꯏꯒꯤ ꯑꯣꯜ ꯏꯟꯗꯤꯌꯥꯒꯤ ꯃꯇꯝ ꯑꯩꯈꯣꯏꯒꯤ ꯀꯩꯅꯣꯗ ꯕꯣꯝꯕꯥꯏ ꯄꯤꯇꯤ ꯊꯤꯌꯦꯇꯔ, ꯃꯤꯅ ꯆꯠꯄ ꯐꯪꯒꯗꯕ, ꯁꯥꯟꯅꯕ ꯌꯥꯝ ꯋꯥꯅ ꯐꯪꯅꯕ ꯕꯣꯝꯕꯥꯏ ꯄꯤꯇꯤ ꯊꯤꯌꯦꯇꯔꯁꯦ ꯄ꯭ꯔꯤꯊꯤꯕꯤꯔꯥꯖ ꯀꯥꯄꯨꯔ ꯊꯤꯌꯦꯇꯔꯁꯤꯗ ꯃꯁꯤꯗ ꯁꯥꯟꯅꯕ ꯐꯪꯖꯕꯁꯦ ꯑꯩꯈꯣꯏ ꯌꯥꯝ ꯂꯥꯏꯕꯛ ꯐꯕꯅꯦꯅ ꯍꯥꯏꯖꯅꯤꯡꯉꯤ ꯁꯤꯗꯤ꯫ ꯃꯥꯅꯦ꯫ ꯑꯗꯣ ꯁꯤꯗ ꯅꯠꯇꯅ ꯐꯣꯔꯦꯟꯁꯤꯡ ꯂꯩꯕꯥꯛꯁꯤꯡꯗꯀꯣ, ꯀꯩꯅꯣꯗ ꯃꯌꯥꯝ ꯑꯃ ꯃꯅꯤꯄꯨꯔꯒꯤ ꯑꯣꯏꯕ ꯊꯥꯡ ꯇꯥ ꯖꯒꯣꯏ ꯏꯁꯩ ꯀꯌꯥ ꯑꯃ ꯎꯠꯈ꯭ꯔꯦ꯫ ꯑꯗꯨꯕꯨ ꯂꯤꯂꯥꯒꯤ ꯑꯣꯏꯅ ꯏꯍꯥꯟ ꯍꯥꯟꯅ ꯆꯠꯈꯤꯕꯗꯤ 2008ꯇ ꯆꯥꯛꯇꯦꯛꯄꯤ ꯄꯥꯔꯇꯤꯒꯤ ꯃꯍꯧꯁꯥꯒꯤ ꯃꯤꯅꯣꯛ ꯍꯥꯏꯕꯁꯦ ꯕꯪꯒ꯭ꯂꯥꯗꯦꯁꯇ꯫ ꯁꯤꯅ ꯏꯍꯥꯟ ꯍꯥꯟꯅ ꯆꯠꯆꯈꯤ, ꯑꯃꯗ ꯑꯩ ꯁꯔꯨꯛ ꯌꯥꯖꯈꯤ꯫ ꯌꯥꯝ ꯅꯨꯡꯉꯥꯏꯖꯩ ꯑꯣꯖꯥ, ꯑꯩꯈꯣꯏ ꯃꯃꯥꯡꯗꯁꯨ ꯑꯩꯈꯣꯏ ꯄꯟꯖꯍꯧꯗ꯭ꯔꯦ꯫ ꯁꯣꯛ ꯀꯌꯥꯗꯒꯤ ꯂꯤꯂꯥꯒꯤ ꯀꯩꯅꯣꯁꯦ ꯆꯪꯕꯤꯔꯛꯈꯤꯕꯅꯣ, ꯂꯤꯂꯥ ꯂꯝꯁꯤꯗ? ꯁꯣꯛꯁꯦ 93ꯗꯒꯤ꯫ 93ꯗꯒꯤ? ꯍꯣꯏ, ꯍꯣꯏ꯫ ꯍꯧꯖꯤꯛ ꯐꯥꯎꯕ ꯂꯦꯞꯄ ꯂꯩꯇꯅ ꯃꯌꯥꯝꯅꯁꯨ ꯑꯗꯨꯝ ꯄꯥꯝꯅꯔꯤ, ꯆꯠꯊꯕꯤꯔꯤꯕ꯫ ꯍꯣꯏ, ꯍꯣꯏ, ꯍꯣꯏ꯫ ꯃꯈꯥ ꯇꯥꯅ ꯇꯨꯡ ꯀꯣꯏꯅꯁꯨ ꯃꯌꯥꯝꯒꯤ ꯁꯦꯕꯥ ꯇꯧꯕꯤꯕ ꯉꯝꯕ ꯑꯣꯏꯕꯤꯌꯨ, ꯇꯧꯁꯨ ꯇꯧꯕꯤꯔꯛꯄꯤꯌꯨ ꯍꯥꯏꯕꯁꯨ ꯑꯩꯈꯣꯏ ꯇꯣꯝ ꯇꯤꯚꯤ ꯃꯥꯏꯀꯩꯗꯒꯤ ꯊꯝꯖꯒꯦ꯫ ꯃꯈꯥ ꯇꯥꯖꯔꯛꯄ ꯑꯣꯏꯅ ꯑꯩꯈꯣꯏꯒꯤ ꯂꯤꯂꯥꯒꯤꯁꯤ ꯅꯠꯇꯕ ꯏꯁꯥꯒꯤ ꯑꯇꯣꯞꯄ ꯍꯣꯕꯤꯁ, ꯑꯇꯣꯞ ꯑꯇꯣꯞꯄꯁꯤꯡꯗꯤ ꯀꯩ ꯀꯩ ꯇꯧꯕꯤꯒꯦ? ꯂꯤꯂꯥꯁꯤꯅ ꯑꯩꯈꯣꯏꯒꯤ ꯄ꯭ꯔꯣꯐꯦꯁꯅꯦꯜ ꯂꯥꯏꯟ ꯍꯤꯡꯕꯒꯤ ꯃꯍꯥꯎꯁꯤꯗ ꯃꯁꯤ ꯂꯦꯝꯕꯤꯕ ꯌꯥꯔꯕ꯭ꯔꯥ? ꯀꯃꯥꯏꯅ ꯇꯧꯕꯤꯒꯦ? ꯃꯁꯤ ꯑꯩꯅ ꯈꯔ ꯍꯩꯇꯕ ꯍꯥꯏꯒꯗ꯭ꯔꯥ, ꯍꯥꯏꯕꯗꯤ ꯍꯧꯖꯤꯛꯀꯥꯟꯒꯤ ꯇꯧꯅꯔꯤꯕ, ꯍꯣꯏ, ꯃꯦꯀꯞꯄꯨꯗꯤꯀꯣ, ꯂꯤꯂꯥ ꯂꯩꯇ꯭ꯔꯕ ꯃꯇꯝꯗ ꯃꯦꯀꯞꯇꯤ ꯑꯗꯨꯝ ꯂꯨꯍꯣꯡꯕ ꯀꯩꯗꯣ ꯍꯥꯏꯔꯛꯄ ꯈꯣꯠꯂꯛꯄ ꯃꯌꯥꯝ ꯑꯃ ꯆꯠꯂꯦ꯫ ꯑꯁꯤ ꯅꯠꯇꯕ ꯑꯩ ꯑꯇꯣꯞꯄ ꯑꯝꯇ ꯇꯧꯖꯗꯦ꯫ ꯁꯤꯒꯤ ꯑꯣꯏꯅꯗꯤ ꯂꯤꯂꯥꯁꯤ ꯅꯠꯇꯕ ꯑꯩ ꯑꯇꯣꯞꯄ ꯑꯃ ꯇꯧꯖꯗꯦ꯫ ꯂꯤꯂꯥꯁꯤꯅ ꯄꯨꯟꯁꯤꯒꯤ ꯃꯁꯤꯅꯗꯤ ꯑꯩꯈꯣꯏꯒꯤ ꯑꯇꯣꯞꯄ ꯀꯩꯅꯣꯃ ꯑꯩꯅ ꯄꯥꯝꯖꯕꯁꯤꯗꯤ LP ꯑꯣꯖꯥ ꯑꯣꯏꯕꯁꯦ꯫ ꯑꯩ ꯌꯥꯝ ꯄꯥꯝꯖꯩ꯫ ꯑꯩꯅ ꯒ꯭ꯔꯦꯖꯨꯑꯦꯠ ꯄꯥꯁ ꯇꯧꯔꯕ ꯃꯇꯨꯡꯁꯦ ꯑꯩꯅꯗꯤ ꯌꯥꯝ ꯀꯟꯅ ꯇꯥꯟꯅꯩ꯫ ꯃꯇꯝꯗꯨ ꯑꯩꯈꯣꯏꯁꯤ ꯈꯔꯁꯨ ꯂꯩꯇꯕ ꯂꯥꯏꯔꯕ ꯑꯣꯏꯕꯅꯤꯅꯀꯣ, ꯃꯇꯝꯗ ꯄꯤꯅꯕ ꯍꯧꯖꯤꯛꯀꯥꯟꯒꯤ ꯂꯩꯅꯔꯤꯕ ꯄꯩꯁꯥ ꯅꯨꯡꯁꯥꯁꯤꯡꯁꯤ ꯄꯤꯕꯁꯨ ꯉꯝꯗꯕꯅꯤꯅ ꯑꯩ ꯑꯗꯨꯃꯛꯇꯤ ꯑꯣꯏꯕ ꯉꯝꯍꯧꯗ꯭ꯔꯦ꯫ ꯃꯗꯨꯕꯨ ꯑꯣꯏꯕ ꯉꯝꯃꯝ ꯇꯥꯔꯒꯗꯤ ꯑꯩ ꯑꯗꯨꯛꯀꯤ ꯃꯇꯤꯛ ꯍꯔꯥꯎꯖꯒꯗꯕꯅꯤ꯫ ꯃꯥꯅꯦ, ꯆꯨꯝꯃꯦ꯫ ꯑꯗꯣ ꯑꯩꯈꯣꯏꯒꯤ ꯏꯔꯝꯗꯝꯒꯤ ꯃꯅꯤꯄꯨꯔꯒꯤ ꯁꯔꯀꯥꯔꯁꯤꯗꯀꯣ, ꯄꯥꯜꯂꯤꯕ ꯁꯔꯀꯥꯔꯁꯤꯗ ꯑꯥꯔꯇꯤꯁ ꯑꯃ ꯑꯣꯏꯅ ꯐꯣꯡꯗꯣꯛꯅꯤꯡꯕ, ꯍꯥꯏꯕꯤꯅꯤꯡꯕ ꯂꯩꯔꯒꯗꯤ, ꯇꯥꯟꯖꯥ ꯄꯤꯖꯒꯦ, ꯐꯣꯡꯗꯣꯛꯄꯤꯌꯨ꯫ ꯍꯣꯏ, ꯑꯩ ꯍꯥꯏꯖꯒꯦ꯫ ꯂꯤꯂꯥꯗ ꯈ꯭ꯋꯥꯏꯗꯒꯤ ꯃꯔꯨꯑꯣꯏꯅ ꯆꯪꯉꯤꯕꯁꯦ ꯂꯤꯂꯥꯁꯤꯗꯀꯣ, ꯅꯨꯄꯥꯅ ꯅꯨꯄꯤ ꯁꯥꯕꯁꯤꯅꯤꯀꯣ꯫ ꯑꯗꯨꯒ ꯑꯥꯎꯠꯁꯥꯏꯗꯇ ꯃꯌꯥꯝꯅ ꯂꯤꯂꯥꯒꯤ, ꯃꯅꯤꯄꯨꯔꯒꯤ ꯂꯤꯂꯥꯁꯤꯅ ꯑꯁꯨꯛꯀꯤ ꯃꯇꯤꯛ ꯐꯥꯎꯔꯤꯁꯤ ꯃꯔꯝꯁꯨ ꯅꯨꯄꯥꯅ ꯅꯨꯄꯤ ꯁꯥꯕꯗ ꯃꯥꯟꯕꯁꯤꯅꯦꯕ꯫ ꯑꯗꯨꯅ ꯑꯩꯈꯣꯏꯅ ꯆꯠꯄ ꯃꯇꯝꯁꯤꯗ ꯅꯨꯄꯥꯅꯤ ꯅꯨꯄꯤꯅꯤ, ꯅꯨꯄꯥꯅꯤ ꯅꯨꯄꯤꯅꯤ ꯆꯠꯄ ꯃꯇꯝꯁꯤꯗ ꯑꯩꯈꯣꯏꯒꯤ ꯀꯌꯥꯝ ꯑꯣꯏꯅ ꯍꯥꯏꯔꯕꯗ ꯑꯩꯈꯣꯏꯁꯦ ꯁꯅꯥꯊꯨꯟ ꯑꯩꯈꯣꯏꯅꯤꯁꯦ ꯐꯤꯁꯦ ꯂꯣꯏꯅꯃꯛ ꯍꯣꯡꯗꯣꯛꯄ ꯂꯣꯏꯕ ꯐꯥꯎꯗ ꯌꯦꯡꯉꯀꯥꯟꯗ, ꯑꯣ, ꯅꯦꯅꯥ ꯇꯥꯔꯀꯥꯟꯗ ꯑꯗꯨꯃꯥꯏꯅ ꯆꯠꯈꯤꯕꯁꯨ ꯌꯥꯎꯏ꯫ ꯑꯗꯨꯅ ꯅꯨꯄꯥꯅ ꯅꯨꯄꯤ ꯁꯥꯕꯁꯤꯅꯦꯕ ꯈ꯭ꯋꯥꯏ ꯃꯔꯨ ꯑꯣꯏꯔꯤꯁꯦ ꯂꯤꯂꯥꯗ, ꯈ꯭ꯋꯥꯏ ꯄꯣꯠꯆꯪꯁꯦ ꯂꯤꯂꯥꯗ ꯅꯨꯄꯤ ꯁꯥꯕꯤꯁꯤꯅꯦꯕ꯫ ꯑꯗꯨꯅ ꯑꯩꯅ ꯍꯥꯏꯖ ꯇꯥꯔꯒꯗꯤ ꯑꯁꯦꯡꯕ ꯅꯨꯄꯤ ꯐꯥꯎꯗ ꯈꯤꯇꯪ ꯊꯤꯖꯤꯜꯂ ꯌꯦꯡꯅꯤꯡꯗ꯭ꯔꯕ ꯃꯇꯝꯁꯤꯗ ꯅꯨꯄꯥꯅ ꯅꯨꯄꯤ ꯁꯥꯅ ꯀꯌꯥꯝ ꯀꯨꯏꯅ ꯌꯦꯡꯅꯤꯡꯗꯣꯏꯅꯣ? ꯊꯣꯛꯄ ꯍꯥꯏꯖꯔꯤꯁꯦ꯫ ꯑꯗꯨꯅ ꯅꯨꯄꯤ ꯁꯥꯕꯤꯗꯤ ꯂꯤꯂꯥꯗ ꯃꯄꯨꯟꯁꯤꯁꯨ ꯌꯥꯝ ꯇꯦꯜꯂꯦ꯫ ꯑꯗꯨꯅ ꯅꯨꯄꯤ ꯁꯥꯕꯤ ꯑꯣꯔ ꯅꯨꯄꯥ ꯁꯥꯕꯤꯁꯤꯡꯁꯤ ꯌꯦꯡꯖꯔꯒ ꯁꯔꯀꯥꯔꯁꯤꯗ ꯑꯩꯅ ꯑꯩꯈꯣꯏꯒꯤ ꯁꯔꯀꯥꯔꯒꯤ ꯃꯥꯏꯀꯩꯗꯒꯤ ꯑꯆꯧꯕ ꯑꯩꯈꯣꯏꯒꯤ ꯄꯦꯟꯁꯤꯟꯒꯨꯝꯕ ꯈꯪꯗꯦ, ꯑꯃꯅꯤ ꯈꯪꯗꯦ, ꯈꯔ ꯈꯔ ꯄꯤꯕꯤꯔꯒꯗꯤ ꯊꯥ ꯊꯥꯒꯤ ꯈꯤꯖꯤꯛ, ꯑꯌꯥꯝꯕ ꯁꯦꯟꯐꯝ ꯅꯠꯇ꯭ꯔꯒꯁꯨ ꯈꯔ ꯈꯔ ꯃꯇꯦꯡ ꯈꯔ ꯈꯔ ꯄꯤꯕꯤ ꯇꯥꯔꯒꯗꯤ ꯌꯥꯝ ꯊꯤꯅ ꯅꯨꯡꯉꯥꯏꯖꯒꯅꯤ꯫ ꯑꯩꯅ ꯑꯁꯤ ꯃꯌꯥꯝꯗ ꯊꯝꯖꯅꯤꯡꯉꯤ꯫ ꯃꯗꯨꯃꯛꯁꯨ ꯑꯩꯈꯣꯏ ꯇꯣꯝ ꯇꯤꯚꯤꯒꯤ ꯃꯥꯏꯀꯩꯗꯒꯤꯁꯨ ꯊꯝꯖꯒꯦ꯫ ꯑꯩꯈꯣꯏ ꯑꯣꯖꯥꯅ ꯍꯥꯏꯕꯤꯔꯤꯁꯤꯃꯛ ꯁꯔꯀꯥꯔꯅ ꯇꯥꯕꯤꯗꯨꯅ ꯇꯧꯕꯤꯔꯛꯄ ꯑꯣꯏꯕꯤꯔꯒꯗꯤ ꯌꯥꯝ ꯍꯦꯟꯅ ꯅꯨꯡꯉꯥꯏꯖꯅꯤ ꯍꯥꯏꯕꯁꯨ ꯊꯝꯖꯒꯦ꯫ ꯃꯈꯥ ꯇꯥꯖꯔꯛꯄ ꯑꯣꯏꯅ ꯑꯣꯖꯥ, ꯏꯟꯈꯠꯂꯛꯂꯤꯕ ꯍꯧꯖꯤꯛ ꯍꯧꯖꯤꯛ ꯂꯤꯂꯥ ꯀꯨꯝꯕꯤꯔꯤꯕ ꯅꯍꯥꯁꯤꯡꯁꯦ, ꯅꯨꯄꯤ ꯁꯥꯕꯤꯁꯤꯡꯗ ꯍꯥꯏꯖ ꯇꯥꯔꯦ, ꯃꯈꯣꯏꯁꯤꯡꯗ ꯁꯦꯅꯤꯌꯔ ꯑꯩꯈꯣꯏꯒꯤ ꯁꯨꯃꯥꯡ ꯂꯤꯂꯥꯒꯤ ꯅꯨꯄꯤ ꯁꯥꯕꯤ ꯑꯃ ꯑꯣꯏꯅ ꯊꯝꯕꯤꯅꯤꯡꯕ, ꯃꯣꯏꯗ ꯄꯤꯕꯤꯅꯤꯡꯕ ꯑꯦꯗꯚꯥꯏꯁ, ꯃꯦꯁꯦꯖ ꯈꯤꯇꯪ ꯊꯝꯕꯤꯌꯨ꯫ ꯍꯣꯏ, ꯍꯥꯏꯖꯒꯦ꯫ ꯑꯩꯈꯣꯏꯅ ꯂꯥꯏꯔꯤꯛ ꯇꯝꯃꯛꯄ ꯃꯇꯝꯗꯀꯣ, ꯇꯦꯟꯁ ꯑꯍꯨꯝ ꯍꯥꯏꯅ ꯇꯝꯃꯤꯀꯣ, ꯄꯥꯁ, ꯄ꯭ꯔꯖꯦꯟ, ꯐ꯭ꯌꯨꯆꯔꯅꯀꯣ꯫ ꯁꯨꯃꯥꯏꯅ ꯍꯧꯈꯤꯕ ꯑꯥꯔꯇꯤꯁꯁꯤꯡꯒꯤ, ꯅꯨꯄꯤ ꯁꯥꯕꯤꯁꯤꯡꯒꯤ, ꯅꯨꯄꯤ ꯁꯥꯕꯤ ꯑꯣꯏꯅ ꯍꯥꯏꯖꯔꯒꯦꯀꯣ, ꯅꯨꯄꯤ ꯁꯥꯕꯤꯁꯤꯡꯒꯤ ꯑꯋꯥꯕ ꯀꯌꯥ ꯑꯃ ꯂꯩꯈ꯭ꯔꯦ꯫ ꯑꯍꯟꯁꯤꯡꯁꯦ, ꯂꯥꯏꯑꯣꯏꯈ꯭ꯔꯕ ꯑꯍꯟꯁꯤꯡꯁꯦ ꯑꯩꯈꯣꯏꯅ ꯁꯨꯝ ꯄꯥꯎ ꯇꯥꯖꯕ ꯃꯇꯝꯗꯀꯣ, ꯃꯣꯏꯒꯤꯁꯦ ꯅꯨꯡꯉꯥꯏ ꯌꯥꯏꯐꯔꯒ ꯑꯃꯠꯇ ꯂꯩꯈꯤꯗꯦꯕ꯫ ꯑꯌꯥꯝꯕꯅ ꯋꯥꯔ ꯋꯥꯔꯒ ꯂꯣꯏꯅꯃꯛ ꯂꯩꯈꯤꯗꯕ ꯑꯣꯏꯅ ꯇꯧꯋꯦ꯫ ꯁꯤ ꯌꯥꯝ ꯅꯨꯡꯉꯥꯏꯖꯗꯦ꯫ ꯑꯗꯨꯒꯤꯗꯨ ꯈꯜꯂꯒ ꯏꯟꯈꯠꯂꯛꯏꯕ ꯅꯍꯥꯔꯣꯜꯁꯤꯗ ꯍꯥꯏꯖꯒꯗꯕꯗꯤ, ꯑꯩꯅ ꯍꯥꯏꯖꯒꯗꯕꯗꯤ, ꯂꯥꯛꯀꯗꯧꯔꯤꯕ ꯄꯨꯟꯁꯤꯁꯤꯗ ꯃꯅꯤꯄꯨꯔ ꯁꯨꯃꯥꯡ ꯂꯤꯂꯥꯁꯦ ꯆꯥꯎꯈꯠꯍꯟꯕ, ꯊꯛꯁꯤ ꯈꯥꯁꯤ ꯅꯥꯏꯕ, ꯑꯣꯖꯥ ꯒꯨꯔꯨ ꯃꯁꯛ ꯈꯪꯅ ꯍꯣꯠꯅꯕ꯫ ꯍꯧꯖꯤꯛꯀꯤ ꯑꯉꯥꯡꯁꯤꯡꯁꯦ ꯈꯔꯁꯨ, ꯂꯣꯏꯅꯃꯛꯀꯤ ꯅꯠꯆꯗꯦꯀꯣ ꯑꯩ ꯍꯥꯏꯖꯔꯤꯁꯦ, ꯈꯔ ꯈꯔꯁꯨ ꯑꯩꯈꯣꯏꯒꯤ ꯃꯇꯝꯁꯤꯒꯤ ꯑꯣꯜꯂꯛꯄꯅꯤꯅꯕ, ꯈꯔ ꯈꯔꯁꯨ ꯑꯗꯨꯝ ꯍꯥꯏꯗ ꯑꯗꯨꯝ ꯑꯌꯥꯝꯕ ꯂꯥꯛꯄ ꯑꯣꯏꯅ ꯇꯧꯋꯦ꯫ ꯃꯁꯤ ꯑꯩꯒꯤ ꯃꯥꯏꯀꯩꯗꯒꯤ ꯁꯤ ꯌꯥꯔꯒꯗꯤ ꯇꯧꯕꯤꯒꯅꯨ꯫ ꯑꯗꯨꯅ ꯑꯁꯨꯛꯀꯤ ꯃꯇꯤꯛ ꯕꯦꯕꯥꯔ ꯂꯩꯕ, ꯂꯝꯆꯠ ꯕꯦꯕꯥꯔ ꯂꯩꯕ, ꯑꯗꯨꯒ ꯀꯠꯊꯣꯛꯄ ꯍꯥꯏꯁꯦ ꯆꯪꯉꯦ꯫ ꯀꯠꯊꯣꯛꯄ ꯌꯥꯎꯗ꯭ꯔꯒꯗꯤ ꯃꯁꯤ ꯁꯨꯡꯌꯥ ꯌꯥꯗꯦ꯫ ꯍꯥꯏꯕꯗꯤ ꯃꯥꯒꯤ ꯑꯥꯔꯇꯤꯁ ꯑꯃ ꯑꯣꯏꯅꯀꯣ, ꯃꯥꯒꯤ ꯊꯕꯛ ꯑꯃ ꯂꯩꯔꯦꯅ ꯂꯥꯛꯇ ꯇꯥꯔꯒꯗꯤ ꯁꯣꯝꯗ ꯔꯤꯍꯥꯔꯁꯦꯜꯗꯤ ꯃꯤ ꯃꯌꯥꯝ ꯑꯃ ꯂꯩꯒꯗꯣꯏꯅꯦꯕ꯫ ꯃꯤ ꯃꯌꯥꯝ ꯑꯃ ꯃꯥ ꯌꯥꯎꯗ꯭ꯔꯗꯤ ꯌꯥꯔꯣꯏꯗꯣꯏꯅꯦꯕ꯫ ꯑꯗꯨꯗꯨꯅ ꯑꯩꯗꯤ ꯑꯁꯨꯛꯀꯤ ꯃꯇꯤꯛ ꯀꯠꯊꯣꯛꯄꯁꯦ ꯁꯤꯁꯨ ꯌꯥꯝ ꯗꯔꯀꯥꯔ ꯑꯣꯏꯅ ꯑꯩ ꯍꯥꯏꯖꯅꯤꯡꯉꯤ꯫ ꯇꯤꯝ ꯋꯥꯔꯛ ꯑꯣꯏꯖꯕꯅꯤꯅꯕꯀꯣ꯫ ꯑꯗꯣ ꯑꯩꯈꯣꯏꯒꯤ ꯑꯦꯛꯇꯤꯡ ꯇꯧꯕꯤꯕ ꯃꯇꯝꯗ ꯉꯁꯥꯏ ꯁꯨꯃꯥꯡ ꯂꯤꯂꯥꯗ ꯇꯧꯕꯤꯈꯤꯕꯗꯨꯒ ꯐꯤꯂꯝꯗ ꯇꯧꯕꯤꯔꯛꯈꯤꯕꯗꯣ, ꯑꯗꯣ ꯑꯦꯛꯇꯤꯡ ꯑꯦꯔꯤꯌꯥꯁꯦ ꯀꯃꯥꯏꯅ ꯇꯧꯕꯤ ꯈꯦꯠꯅꯕꯁꯦ? ꯑꯩꯗꯤ ꯈꯦꯠꯅꯕꯁꯦ ꯏꯔꯩ ꯂꯩꯇꯕ꯭ꯔꯥꯅ ꯈꯟꯖꯩ꯫ ꯑꯩꯅ ꯁꯨꯝ ꯇꯥꯖꯕꯗꯗꯤ ꯑꯩꯈꯣꯏ ꯁꯨꯃꯥꯡ ꯂꯤꯂꯥ ꯊꯣꯛꯂꯛꯑꯒ ꯇꯧꯕ ꯑꯦꯛꯇꯤꯡꯁꯤꯒ ꯐꯤꯂꯝꯒꯤ ꯐ꯭ꯔꯦꯝ ꯑꯃꯗ ꯇꯧꯕꯁꯤꯒ ꯑꯦꯛꯇꯤꯡꯁꯤꯒ ꯈꯦꯠꯅꯩ ꯀꯥꯏꯅ ꯁꯨꯝ ꯇꯥꯖꯩ꯫ ꯈꯦꯠꯅꯕꯗꯤ ꯈꯦꯠꯅꯩꯕ, ꯈꯦꯠꯅꯕ ꯏꯔꯩ ꯂꯩꯇꯕꯅ ꯈꯟꯖꯩ꯫ ꯑꯗꯣ ꯑꯩꯈꯣꯏꯅ ꯃꯇꯝꯗꯨ ꯐꯤꯂꯝꯗ ꯅꯝꯕꯗꯨꯗ ꯑꯩꯈꯣꯏ ꯈꯦꯠꯅꯕ ꯈꯔ ꯂꯩ ꯍꯥꯏꯕ ꯇꯥꯔꯒꯗꯤ, ꯂꯤꯂꯥꯒꯤꯗꯤ ꯑꯩꯈꯣꯏꯒꯤ ꯃꯥꯏꯀꯩ ꯃꯔꯤꯁꯤ ꯌꯦꯡꯉꯛꯀꯗꯣꯏꯅꯤ ꯅꯠꯇ꯭ꯔꯥ? ꯑꯗꯒꯤ ꯇꯨꯡꯗ ꯂꯩꯕ ꯃꯤꯗꯨꯅ ꯑꯩꯁꯦ ꯃꯃꯥꯡꯗ ꯀꯃꯥꯏꯅ ꯇꯧꯔꯤꯕ ꯑꯦꯛꯇꯤꯡꯁꯦ ꯑꯩꯈꯣꯏꯗꯤ ꯕꯣꯗꯤ ꯂꯦꯡꯒ꯭ꯋꯦꯖꯅ ꯇꯥꯛꯇꯣꯏꯅꯦꯕ꯫ ꯃꯥ ꯀꯞꯄꯃꯛꯇ ꯑꯣꯏꯔꯦ, ꯑꯩꯈꯣꯏꯒꯤ ꯅꯤꯛꯑꯀꯥꯟꯁꯤꯗ ꯀꯩꯅꯣ ꯇꯧꯔꯒ ꯑꯗꯒꯤ ꯇꯥꯛꯀꯗꯣꯔꯤꯕꯅꯤ꯫ ꯑꯩꯈꯣꯏ ꯇꯦꯕꯜꯃꯛꯇ ꯄꯣꯠ ꯑꯃꯇꯪ ꯊꯝꯕ ꯑꯣꯏꯔꯦ, ꯍꯥꯏꯕꯗꯤ ꯅꯨꯄꯤꯒꯤ ꯐꯖꯕ ꯑꯩꯈꯣꯏꯒꯤ ꯇꯥꯛꯀꯗꯣꯏꯅꯦꯕ꯫ ꯍꯛꯆꯥꯡꯒꯤ ꯐꯤꯒꯔꯁꯦ, ꯅꯨꯄꯤ ꯃꯥꯟꯅꯕ ꯑꯚꯤꯅꯣꯏꯁꯦ ꯇꯧꯔꯛꯄ ꯃꯇꯝꯁꯦ ꯇꯥꯛꯀꯗꯣꯏꯅꯦꯕ꯫ ꯑꯗꯨꯅ ꯈꯔꯗꯤ ꯈꯦꯠꯅꯩ, ꯈꯦꯠꯅꯩ, ꯑꯗꯨꯕꯨ ꯑꯩꯗꯤ ꯂꯤꯂꯥꯁꯤꯅ ꯈꯔꯗꯤ ꯍꯦꯟꯅ ꯂꯨꯕ꯭ꯔꯥ ꯍꯥꯏꯅꯗꯤ ꯈꯟꯖꯩ ꯑꯩꯗꯤ ꯋꯥꯈꯜꯁꯤꯗ꯫ ꯌꯥꯝ ꯆꯨꯝꯃꯦ꯫ ꯍꯥꯏꯗꯤ ꯁꯨꯃꯥꯡ ꯂꯤꯂꯥ ꯃꯅꯨꯡꯗ ꯁꯥꯟꯅꯔꯤꯉꯩꯗ ꯍꯟꯗꯣꯛ ꯍꯟꯖꯤꯟ ꯀꯠ ꯌꯥꯕ ꯅꯠꯇꯕꯅꯤꯅ꯫ ꯑꯗꯨꯅ ꯑꯩꯅ ꯃꯩꯇꯩ ꯁꯅꯥꯔꯩꯗ ꯅꯝꯈꯤꯕ ꯃꯇꯝꯗ ꯑꯩꯈꯣꯏꯅ ꯁꯅꯥꯇꯣꯟ ꯈꯣꯏꯅꯤꯅ ꯀꯩꯅꯣ ꯇꯧꯔꯒ ꯅꯝꯕ, ꯃꯦꯔꯥꯅ ꯑꯩꯈꯣꯏꯅꯤ ꯆꯦꯜꯂꯛꯄꯒꯤ ꯇꯧꯔꯝꯕ ꯃꯇꯥꯡꯗꯣ, ꯑꯁꯨꯛ ꯃꯁꯤꯡꯁꯦ ꯑꯗꯨꯛꯀꯤ ꯃꯇꯤꯛ ꯍꯜꯂꯦ ꯍꯥꯏꯌꯦꯕ꯫ ꯂꯤꯂꯥꯗꯗꯤ ꯍꯟꯕ ꯌꯥꯗꯕꯅꯤꯅ ꯑꯩ ꯐꯤꯂꯝꯕꯨ ꯊꯧꯑꯣꯏꯗꯕꯒꯤ ꯋꯥꯐꯝꯗꯤ ꯅꯠꯆꯗꯦꯀꯣ ꯑꯩꯅ ꯍꯥꯏꯖꯔꯤꯁꯦ꯫ ꯑꯗꯨꯅ ꯑꯩꯅ ꯂꯤꯂꯥ ꯌꯥꯎꯕ ꯑꯥꯔꯇꯤꯁ ꯑꯃ ꯑꯣꯏꯅ ꯑꯩꯅ ꯂꯤꯂꯥꯅ ꯈꯤꯇꯪ ꯍꯦꯟꯕ꯭ꯔꯥ ꯍꯥꯏꯅ ꯈꯟꯖꯩ꯫ ꯌꯥꯝ ꯅꯨꯡꯉꯥꯏꯖꯩ꯫ ꯑꯩꯈꯣꯏ ꯍꯧꯖꯤꯛ ꯍꯧꯖꯤꯛ ꯁꯥꯟꯅꯕꯤꯔꯤꯕ ꯁꯉꯥꯏꯒꯤ ꯂꯤꯂꯥꯗꯒꯤꯀꯣ, ꯑꯩꯈꯣꯏ ꯑꯣꯖꯥꯅ ꯈꯟꯒꯠꯄꯤꯔꯒ, ꯗꯥꯏꯂꯣꯛ ꯃꯆꯥ ꯑꯃꯇꯪꯒ ꯑꯩꯈꯣꯏ ꯚ꯭ꯌꯨꯋꯔꯁꯤꯡꯗ ꯈꯨꯗꯣꯜ ꯑꯃꯇꯪꯒ ꯇꯝꯕꯤꯌꯨ꯫ ꯍꯧꯖꯤꯛ ꯍꯧꯖꯤꯛ ꯌꯥꯝꯅ ꯕꯔꯅꯤꯡ ꯏꯁꯨ ꯑꯣꯏꯔꯤꯕ ꯕꯣꯔꯗꯔ ꯄꯤꯂꯔꯁꯦ, ꯁꯤꯒꯤ ꯋꯥꯔꯤ ꯑꯃ ꯑꯩꯈꯣꯏꯅ ꯍꯧꯖꯤꯛ ꯁꯥꯟꯅꯩ꯫ ꯋꯥꯍꯪ ꯑꯃꯅ, ꯁꯤ ꯂꯤꯂꯥꯁꯦ ꯁꯥꯟꯅꯕꯁꯦ ꯑꯩ ꯌꯥꯝ ꯋꯥꯕ꯫ ꯑꯩꯅ ꯃꯃꯥ ꯑꯃꯈꯛ ꯁꯥꯏꯌꯦꯕ꯫ ꯃꯆꯥꯅꯨꯄꯥꯁꯦ ꯀꯥꯔꯒꯤꯜ ꯑꯃꯨꯛ ꯇꯥꯏ, ꯑꯗꯨꯒ ꯗꯣꯀ꯭ꯂꯥꯝꯗ ꯇꯥꯔꯀꯥꯟꯗ ꯃꯥꯁꯦ ꯃꯆꯥꯅꯨꯄꯥꯁꯦ ꯁꯤꯔꯒ ꯍꯜꯂꯛꯄꯒꯤ ꯋꯥꯔꯤꯅꯤ ꯋꯥꯔꯤꯁꯦ꯫ ꯑꯗꯨꯗ ꯃꯃꯥꯁꯤꯅ ꯃꯆꯥꯁꯦ ꯀꯨꯞꯄꯛꯄ ꯏꯟꯗꯤꯌꯥꯒꯤ ꯐ꯭ꯂꯦꯒꯁꯦ ꯁꯤ ꯄꯥꯏꯔꯒ ꯂꯥꯎꯔ ꯆꯦꯟꯕ ꯑꯃ꯫ ꯗꯥꯏꯂꯣꯛꯁꯦ ꯈꯤꯇꯪꯗꯤ ꯀꯜꯂꯤꯀꯣ, ꯑꯗꯣ ꯑꯗꯨꯝ ꯍꯥꯏꯖꯔꯒꯦ꯫ ꯏꯃꯥꯒꯤ ꯄꯥꯏꯈꯣꯝꯕ! ꯏꯃꯥ ꯄꯦꯜꯂꯦ ꯏꯕꯨꯡꯉꯣ! ꯏꯆꯥ ꯄꯣꯛꯆꯕꯒꯤ ꯃꯍꯩ ꯌꯥꯜꯂꯦ! ꯑꯩꯒꯤ ꯏꯆꯥꯗꯤ ꯚꯥꯔꯠ ꯂꯩꯕꯥꯛꯀꯤꯗꯃꯛꯇ ꯑꯊꯧꯕ ꯑꯣꯏꯈ꯭ꯔꯦ! ꯏꯃꯥꯒꯤ ꯄꯥꯏꯈꯣꯝꯕ! ꯏꯃꯥ ꯄꯦꯜꯂꯦ ꯏꯃꯥꯒꯤ ꯏꯕꯨꯡꯉꯣ! ꯌꯦꯡꯉꯣ! ꯏꯆꯥꯒꯤ ꯑꯁꯤꯕ ꯍꯛꯆꯥꯡꯗ ꯀꯨꯞꯂꯛꯄ ꯚꯥꯔꯠꯀꯤ ꯅꯤꯡꯊꯤꯔꯕ ꯃꯆꯨ ꯑꯍꯨꯝꯒꯤ ꯐꯤꯔꯥꯜ! ꯃꯅꯤꯄꯨꯔꯗ ꯄꯣꯛꯆꯕ ꯃꯆꯥ ꯀꯌꯥ ꯀꯌꯥꯅꯗꯤ ꯚꯥꯔꯠꯀꯤ ꯂꯝꯈꯩꯒꯤꯗꯃꯛꯇ ꯊꯋꯥꯏ ꯊꯥꯔꯤ꯫ ꯑꯗꯨꯕꯨ ꯚꯥꯔꯠꯀꯤ ꯂꯝꯈꯩꯅꯤ ꯍꯥꯏꯕ ꯃꯅꯤꯄꯨꯔ ꯑꯁꯤꯗꯗꯤ ꯅꯣꯡꯃ ꯅꯣꯡꯃꯒꯤ ꯂꯝ ꯃꯆꯦꯠ ꯃꯆꯦꯠ ꯄꯤꯊꯣꯛꯂꯤ꯫ ꯆꯤꯡ ꯇꯝ ꯃꯆꯦꯠ ꯃꯆꯦꯠ ꯊꯨꯒꯥꯏꯅꯕ ꯍꯣꯠꯅꯔꯤ꯫ ꯃꯐꯝ ꯑꯁꯤꯗꯗꯤ ꯂꯝꯈꯩꯒꯤꯗꯃꯛ ꯑꯥꯔꯃꯤ ꯑꯃꯠꯇꯅꯁꯨ ꯊꯋꯥꯏ ꯊꯥꯈꯤꯕꯁꯨ ꯂꯩꯇꯦ꯫ ꯃꯗꯨꯒꯤ ꯃꯍꯨꯠ ꯑꯩꯈꯣꯏꯗ ꯑꯣꯟꯁꯤꯟꯗꯨꯅ ꯇꯣꯠ ꯅꯍꯤꯠ ꯄꯤꯅꯕꯒꯤꯗꯃꯛꯇꯗꯤ ꯃꯔꯥꯡ ꯀꯥꯏꯅ ꯂꯩꯔꯦ꯫ ꯑꯗꯨꯒ ꯑꯩꯒꯤ ꯏꯆꯥꯅꯗꯤ ꯗꯣꯀ꯭ꯂꯥꯝꯒꯤ ꯂꯩꯃꯥꯏꯗ, ꯀꯥꯔꯒꯤꯜꯒꯤ ꯂꯩꯃꯥꯏꯗ ꯚꯥꯔꯠꯀꯤ ꯅꯤꯡꯊꯦꯝꯕ ꯃꯆꯨ ꯑꯍꯨꯝꯒꯤ ꯐꯤꯔꯥꯜ ꯑꯁꯦ ꯅꯣꯡꯗꯣꯟ ꯄꯥꯏꯅ ꯃꯅꯤꯡ ꯃꯈꯥ ꯇꯝꯅ ꯄꯥꯏꯍꯜꯂꯦ꯫ ꯑꯗꯨꯕꯨ ꯃꯐꯝ ꯑꯁꯤꯗꯗꯤ ꯐꯤꯔꯥꯜ ꯑꯁꯦ ꯃꯅꯤꯡ ꯃꯈꯥ ꯇꯝꯅ ꯄꯥꯏꯍꯟꯕꯒꯤ ꯃꯍꯨꯠꯇ ꯏꯆꯥꯒꯤ ꯑꯁꯤꯕ ꯍꯛꯆꯥꯡꯗ ꯑꯣꯏꯅ ꯀꯨꯞꯂꯔꯦ꯫ ꯏꯃꯥꯒꯤ ꯏꯕꯨꯡꯉꯣ! ꯏꯃꯥꯕꯨ ꯀꯔꯤ ꯑꯣꯏꯅ ꯁꯤꯒꯅꯤ, ꯏꯃꯥꯒꯤ ꯏꯕꯨꯡꯉꯣ? ꯉꯁꯤꯗꯤ ꯑꯩꯒꯤ ꯏꯃꯧ ꯅꯨꯄꯤꯁꯨ ꯂꯨꯈ꯭ꯔꯥꯕꯤ ꯍꯥꯏꯕꯗꯣ ꯑꯣꯏꯍꯧꯔꯦ꯫ ꯇꯥꯎ ꯏꯟꯗꯤꯌꯥ! ꯇꯥꯎ ꯚꯥꯔꯠ! ꯃꯅꯤꯄꯨꯔ ꯑꯁꯦ ꯅꯈꯣꯏꯅ ꯀꯔꯤꯅꯤ ꯍꯥꯏꯅ ꯈꯟꯕꯒꯦ? ꯀꯔꯤꯒꯤ ꯈꯦꯠꯅꯕ ꯃꯤꯠꯌꯦꯡ ꯊꯝꯂꯤꯕꯅꯣ? ꯑꯩꯒꯤ ꯏꯆꯥꯅꯗꯤ ꯅꯈꯣꯏꯒꯤꯗꯃꯛ ꯊꯋꯥꯏ ꯊꯥꯕ ꯉꯝꯃꯦ꯫ ꯑꯗꯨꯒ ꯅꯈꯣꯏꯅꯗꯤ ꯏꯔꯝꯗꯝꯁꯤꯒꯤꯗꯃꯛꯇ ꯀꯩꯗꯧꯕ ꯉꯝꯈ꯭ꯔꯕꯒꯦ? ꯈꯨꯝꯃꯣ! ꯑꯃꯨꯛꯇ ꯈꯨꯝꯃꯣ! Thank you. ꯑꯩꯒꯤ ꯑꯣꯏꯅ ꯈ꯭ꯋꯥꯏꯗꯒꯤ ꯂꯥꯏꯕꯛ ꯐꯕꯅꯤ ꯍꯥꯏꯅꯁꯨ ꯊꯝꯖꯒꯦ꯫ ꯉꯁꯤ ꯏꯃꯥꯡꯗ ꯑꯣꯖꯥꯅ ꯑꯦꯛ ꯇꯧꯕꯤꯕ, ꯗꯥꯏꯂꯣꯛ ꯉꯥꯡꯕꯤꯕ ꯎꯕ ꯐꯪꯖꯕꯁꯦ ꯌꯥꯝ ꯅꯨꯡꯉꯥꯏꯖꯩ꯫ ꯑꯗꯣ ꯁꯤꯒ ꯃꯔꯤ ꯈꯤꯇꯪ ꯂꯩꯅꯅꯁꯨꯀꯣ, ꯍꯧꯖꯤꯛ ꯍꯧꯖꯤꯛ ꯑꯩꯈꯣꯏꯒꯤ ꯏꯔꯝꯗꯝꯁꯤꯗꯁꯨ ꯏꯁꯨ ꯀꯌꯥ ꯑꯃꯁꯨ ꯑꯗꯨꯝ ꯊꯣꯛꯇꯅ ꯃꯃꯥꯡꯗꯩꯁꯨ ꯑꯗꯨꯝ ꯂꯥꯛꯆꯔꯤ꯫ ꯍꯧꯖꯤꯛ ꯍꯧꯖꯤꯛ ꯕꯦꯕꯤꯁꯅꯥꯒꯤ ꯃꯇꯥꯡꯗꯁꯨ ꯀꯟꯅ ꯊꯣꯛꯄꯤꯔꯤ꯫ ꯑꯗꯩ ꯃꯃꯥꯅ, ꯕꯦꯕꯤꯁꯅꯥꯒꯤ ꯄꯣꯛꯄꯤꯔꯤꯕ ꯃꯃꯥ ꯃꯄꯥꯅ ꯑꯗꯨꯛ ꯃꯇꯤꯛ ꯋꯥꯖꯔꯝꯒꯗꯧꯕꯗꯣ, ꯃꯗꯨꯒꯤ ꯋꯥꯔꯤꯗꯣ ꯈꯤꯇꯪ ꯆꯤꯡꯁꯤꯜꯂꯒ ꯑꯩꯉꯣꯟꯗ ꯌꯥꯝ ꯅꯨꯡꯉꯥꯏꯖꯗꯕ ꯑꯃ, ꯀꯩꯅꯣꯝꯃ ꯐꯥꯎꯋꯦ ꯍꯧꯖꯤꯛꯀꯤ ꯗꯥꯏꯂꯣꯛꯁꯤꯡꯗꯨꯗ꯫ ꯑꯣꯖꯥꯒꯤ ꯑꯣꯏꯕ ꯃꯣꯠꯇ ꯀꯔꯤ ꯍꯥꯏꯕꯤꯅꯤꯡꯕ ꯂꯩꯕꯒꯦ? ꯑꯩ ꯏꯁꯥꯒꯨꯝꯕꯅꯤꯀꯣ, ꯑꯗꯒꯤ ꯇꯥꯃꯣꯁꯤꯁꯨ, ꯃꯣꯏꯒꯤ ꯕꯕꯥꯗꯨꯁꯨ ꯑꯩꯒ ꯇꯥꯃꯣꯒ ꯃꯁꯛ ꯌꯥꯝ ꯈꯪꯅꯖꯕ ꯇꯥꯃꯣꯅꯦ꯫ ꯅꯨꯡꯉꯥꯏꯇꯦ ꯁꯤꯒꯨꯝꯕ ꯊꯧꯗꯣꯛꯁꯤꯡ ꯑꯁꯦ ꯃꯇꯨꯡꯗ ꯑꯃꯨꯛ ꯍꯟꯅ ꯊꯣꯛꯇꯕ ꯑꯣꯏꯁꯅꯨ꯫ ꯑꯗꯒꯤ ꯃꯌꯥꯝꯅꯗꯤ ꯄꯥꯎꯊꯣꯛꯄꯤꯕꯀꯣ, ꯃꯃꯥꯗꯣ ꯄꯣꯛꯇꯕꯅꯤ ꯀꯥꯏꯅꯀꯣ꯫ ꯑꯗꯨꯒ ꯄꯣꯛꯇꯕꯅꯤ ꯍꯥꯏꯇꯥꯔꯒꯁꯨ ꯃꯌꯥꯝꯅ ꯄꯣꯛꯇꯕꯅꯦꯅ ꯃꯔꯥꯟ ꯁꯤꯖꯤꯟꯅꯕ ꯀꯌꯥ ꯑꯃ ꯍꯣꯠꯅꯩ꯫ ꯑꯗꯒꯤ ꯏꯇꯩꯃꯗꯨꯅ ꯀꯌꯥꯝ ꯋꯥꯔꯝꯒꯅꯤ꯫ ꯑꯗꯨꯅ ꯁꯨꯝꯕ ꯊꯕꯛꯁꯤꯡꯁꯦ ꯃꯇꯨꯡꯗ ꯑꯃꯨꯛ ꯍꯟꯅ ꯊꯣꯛꯇꯕꯁꯨ ꯑꯣꯏꯁꯅꯨ ꯍꯥꯏꯅ ꯑꯩꯅ ꯏꯁꯣꯔꯗ ꯅꯤꯖꯔꯤ꯫ ꯃꯥꯅꯤ꯫ ꯄꯣꯛꯄ ꯄꯣꯛꯇꯕ, ꯄꯣꯛꯄ ꯃꯃꯥꯗꯒꯤ ꯑꯌꯣꯛꯄ ꯃꯃꯥꯅ ꯍꯦꯟꯅ ꯃꯆꯥꯕꯨ ꯅꯨꯡꯁꯤꯅ ꯍꯥꯏꯅꯕꯁꯨ ꯂꯩꯅꯔꯤꯅꯤ꯫ ꯃꯥꯅꯤ, ꯃꯥꯅꯤ꯫ ꯑꯗꯨꯛꯀꯤ ꯃꯇꯤꯛ ꯃꯃꯥ ꯑꯣꯏꯕꯤꯗꯨꯅ ꯃꯆꯥꯒꯤ ꯀꯥꯏꯅꯕꯒꯤ ꯑꯋꯥꯕ ꯈꯥꯡꯉꯩ ꯃꯊꯛꯇ ꯃꯌꯥꯝꯅ ꯁꯨꯃꯥꯏꯅ ꯍꯥꯏꯕꯤꯕꯗꯨꯅ ꯍꯦꯟꯅ ꯃꯃꯥ ꯑꯃ ꯑꯣꯏꯅ ꯀꯌꯥꯝ ꯋꯥꯖꯔꯝꯒꯅꯤ ꯍꯥꯏꯕꯁꯨ ꯑꯩ ꯊꯃꯣꯏꯗꯁꯨ ꯐꯥꯎꯖꯩ꯫ ꯍꯣꯏ꯫ ꯌꯥꯝ ꯅꯨꯡꯉꯥꯏꯖꯩ ꯑꯣꯖꯥ꯫ ꯑꯩꯈꯣꯏꯁꯦ ꯑꯀꯛꯅꯕ ꯃꯇꯝ ꯑꯣꯏꯖꯕꯅ ꯑꯩꯈꯣꯏ ꯋꯥꯔꯤ ꯋꯥꯇꯥꯏ ꯁꯥꯟꯅꯕꯒꯤ, ꯈꯨꯗꯣꯜ ꯇꯝꯖꯕꯒꯤ ꯇꯥꯟꯖꯥꯁꯤ ꯌꯥꯝ ꯍꯦꯟꯅ ꯐꯪꯖꯗꯕ꯫ ꯃꯊꯪꯗ ꯑꯃꯨꯛ ꯇꯥꯟꯖꯥ ꯆꯥꯕꯗ ꯑꯃꯨꯛ ꯍꯥꯏꯖꯔꯒ ꯃꯈꯥ ꯇꯥꯅ ꯋꯥꯔꯤ ꯋꯥꯇꯥꯏ ꯁꯥꯟꯅꯔꯒ ꯑꯩꯈꯣꯏ ꯚꯤꯌꯨꯋꯔꯁꯤꯡꯗ ꯑꯃꯨꯛ ꯈꯨꯗꯣꯜ ꯇꯝꯖꯒꯦ꯫ ꯍꯣꯏ꯫ ꯉꯁꯤꯒꯤ ꯑꯣꯏꯅꯗꯤ ꯑꯣꯖꯥꯗꯒꯤꯁꯨ ꯀꯥꯏꯅꯅꯕ ꯌꯥꯊꯪ ꯂꯧꯖꯒꯦ꯫ ꯑꯔꯣꯏꯕ ꯑꯣꯏꯅ ꯑꯩꯈꯣꯏ ꯇꯣꯝ ꯇꯤꯚꯤꯒꯤ ꯚꯔꯇꯤꯀꯦꯜ ꯌꯨꯅꯤꯠ ꯑꯃ ꯑꯣꯏꯖꯔꯤꯕ ꯆꯤꯟꯖꯥꯛ.ꯀꯣꯝꯗꯒꯤ ꯇꯣꯝ ꯇꯤꯚꯤꯒꯤ ꯃꯥꯏꯀꯩꯗꯒꯤ ꯁ꯭ꯃꯣꯜ ꯒꯤꯐ ꯍꯦꯝꯄꯔ ꯑꯃ ꯈꯨꯗꯣꯜ ꯇꯝꯖꯒꯦ꯫ ꯑꯔꯣꯏꯕꯗ ꯑꯩ ꯀꯩꯅꯣꯝꯇ ꯍꯥꯏꯖꯒꯦ꯫ ꯑꯩꯈꯣꯏꯒꯤ ꯍꯥꯏꯕꯤꯌꯨ꯫ ꯇꯣꯝ ꯇꯤꯚꯤꯁꯨꯀꯣ, ꯃꯇꯝ ꯀꯨꯏꯅ ꯃꯌꯥꯝꯒꯤ ꯁꯦꯕꯥ ꯇꯧꯗꯨꯅ ꯁꯨꯃꯥꯏꯅ ꯏꯟꯈꯠꯂꯛꯂꯤꯕ ꯑꯥꯔꯇꯤꯁ ꯀꯌꯥ, ꯑꯗꯒꯤ ꯂꯩꯖꯔꯤꯕ ꯑꯥꯔꯇꯤꯁ ꯀꯌꯥ, ꯃꯅꯤꯄꯨꯔꯒꯤ ꯐꯥꯎꯔꯕ ꯑꯥꯔꯇꯤꯁ ꯀꯌꯥꯕꯨ ꯁꯨꯃꯥꯏꯅ ꯎꯅꯕꯤꯗꯨꯅ ꯁꯛ ꯇꯥꯛꯄꯤꯕ ꯐꯪꯖꯕꯁꯦ ꯌꯥꯝ ꯂꯥꯏꯕꯛ ꯐꯩ꯫ ꯇꯨꯡꯗꯁꯨ ꯑꯆꯨꯝꯕ ꯀꯌꯥ ꯑꯃ ꯄꯨꯊꯣꯛꯄꯤꯕ ꯑꯣꯏꯌꯣ ꯍꯥꯏꯅ ꯇꯣꯝ ꯇꯤꯚꯤꯗ ꯑꯩꯅ ꯊꯝꯖꯔꯤ꯫ ꯃꯥꯅꯦ, ꯌꯥꯝ ꯆꯨꯝꯃꯤ꯫ ꯇꯣꯝ ꯇꯤꯚꯤꯅ ꯂꯩꯖꯔꯤꯁꯦ ꯑꯩꯈꯣꯏ ꯈꯛꯀꯤ ꯅꯠꯇꯦ꯫ ꯍꯣꯏ꯫ ꯏꯔꯝꯗꯝꯁꯤ ꯄꯨꯝꯅꯃꯛ ꯑꯩꯈꯣꯏ ꯄꯨꯝꯅꯃꯛꯀꯤꯅꯤꯅ ꯄꯨꯝꯅꯃꯛꯅꯁꯨ ꯁꯞꯄꯣꯔꯠ ꯇꯧꯕꯤꯔꯒꯁꯨ ꯂꯥꯛꯂꯤ꯫ ꯃꯇꯨꯡꯗꯁꯨ ꯍꯦꯟꯅ ꯇꯧꯕꯤꯕ ꯑꯣꯏꯁꯅꯨ ꯍꯥꯏꯕ ꯋꯥꯐꯝꯁꯤꯃꯁꯨ ꯊꯝꯖꯒꯦ꯫ ꯉꯁꯤꯒꯤ ꯑꯣꯏꯅꯗꯤ ꯚꯤꯌꯨꯋꯔꯁ, ꯀꯣꯐꯤ ꯋꯤꯠ ꯇꯣꯝ ꯈꯨꯗꯣꯜ ꯇꯝꯖꯕꯒꯤ ꯇꯥꯟꯖꯥ ꯑꯁꯤ ꯃꯤꯀꯨꯞ ꯑꯁꯤꯗ ꯂꯣꯏꯁꯤꯟꯖꯒꯦ꯫ ꯃꯊꯪꯒꯤ ꯑꯦꯄꯤꯁꯣꯗꯇ ꯑꯅꯧꯕ ꯒꯦꯁ ꯑꯃꯨꯛ ꯄꯨꯗꯨꯅ ꯂꯥꯛꯆꯒꯦ꯫ ꯅꯨꯃꯤꯠꯇꯨ ꯐꯥꯎꯕꯗꯤ, ꯄꯨꯡꯐꯝꯗꯨ ꯐꯥꯎꯕꯗꯤ ꯑꯩꯈꯣꯏ ꯄꯨꯟꯅ ꯑꯃꯨꯛ ꯉꯥꯏꯃꯤꯟꯅꯁꯤ꯫ ꯑꯔꯣꯏꯕ ꯑꯣꯏꯅ ꯑꯃꯨꯛꯀꯁꯨ ꯍꯟꯅ ꯀꯥꯏꯅꯅꯕ ꯌꯥꯊꯪ ꯂꯧꯖꯔꯤ꯫